ꯑꯣꯏꯗ ꯁꯤꯜꯂꯤꯕ ꯅꯥꯁꯣꯝꯁꯦ ꯌꯦꯠꯇ ꯁꯤꯟꯅꯤꯡꯂꯛꯂꯦ꯫ ꯃꯥꯕꯨ ꯈꯥꯡꯅꯨꯡ ꯅꯨꯡꯁꯤꯔꯛꯄꯒꯤ ꯇꯧꯐꯝ ꯈꯪꯗ꯭ꯔꯤꯔꯥ꯫ ꯁ꯭ꯀꯨꯇꯔꯁꯤꯗ ꯏꯁꯩꯒꯥꯁꯦ ꯆꯠꯂꯒꯀꯣ, ꯃꯤ ꯃꯃꯥꯡꯗ ꯄꯨꯁꯟꯕ ꯏꯀꯥꯏꯗꯅ ꯂꯥꯞꯅꯒ ꯈꯥꯝꯃꯝꯃꯒꯀꯣ, ꯑꯁ, ꯈꯣꯡꯅꯒ ꯆꯪꯉꯛꯑꯒ ꯍꯥꯏꯇꯥꯔꯦ꯫ ꯑꯅꯧꯕ ꯑꯩꯈꯣꯏꯕꯨꯁꯨ ꯍꯥꯏꯇꯥꯔꯦꯀꯣ, ꯁꯨꯝ ꯑꯣꯖꯥ ꯒꯨꯔꯨꯁꯤꯡꯅ ꯑꯗꯨꯝ ꯁꯞꯄꯣꯔꯠ ꯇꯧꯕꯤꯔꯒ, "ꯑꯦ, ꯁꯤꯗ ꯆꯠꯂꯨ, ꯁꯤꯗ ꯆꯠꯂꯨ" ꯀꯥꯏꯅ ꯇꯥꯛꯄꯤꯕꯀꯣ꯫ ꯇꯥꯛꯁꯨ ꯑꯗꯨꯝ ꯇꯥꯛꯄꯤ꯫ ꯑꯩꯅ ꯈ꯭ꯋꯥꯏꯗꯒꯤ ꯅꯨꯡꯉꯥꯏꯕ ꯑꯃ ꯍꯥꯏꯖꯔꯒꯗꯤ, ꯁꯦꯡꯅ ꯊꯧꯕꯥꯜ ꯂꯩꯁꯥꯡꯊꯦꯝꯗꯅꯦ꯫ ꯑꯩꯅ ꯑꯩ ꯀꯞꯄꯒ ꯍꯥꯏꯖꯩꯕ, "ꯏꯃꯥ, ꯑꯩ ꯏꯁꯩ ꯌꯥꯝ ꯄꯥꯝꯖꯩ, ꯏꯁꯩ ꯁꯨꯝ ꯇꯧꯖꯒꯦꯅ" ꯇꯧꯔꯒꯀꯣ꯫ ꯑꯗꯨꯃꯥꯏꯅ ꯑꯗꯨꯝ ꯏꯃꯥꯅꯁꯨ ꯍꯧꯖꯤꯛꯇꯤ ꯂꯣꯏ ꯁꯞꯄꯣꯔꯠ ꯇꯧꯕꯤꯔꯦ, ꯐꯦꯃꯤꯂꯤ ꯍꯥꯏꯇꯥꯔꯦꯀꯣ꯫ ꯐꯅ ꯍꯥꯏꯖꯕ ꯋꯥꯅꯤ, ꯏꯃꯥ ꯏꯄꯥꯅ ꯁꯞꯄꯣꯔꯠ ꯇꯧꯗ꯭ꯔꯒꯗꯤ ꯊꯕꯛ ꯈꯨꯗꯤꯡꯃꯛꯁꯤ ꯀꯩꯁꯨ, ꯑꯍꯜ ꯂꯃꯟꯅ ꯃꯥꯏ ꯄꯥꯛꯇꯦꯁꯨ ꯍꯥꯏꯅꯩ, ꯄꯥꯛꯁꯨ ꯄꯥꯛꯑꯝꯃꯣꯏꯅ ꯈꯜꯂꯤꯀꯣ꯫ ꯂꯦꯡꯗꯅ ꯂꯩꯌꯨ, ꯂꯦꯡꯗꯅ ꯂꯩꯕꯤꯌꯨ, ꯆꯤꯡꯁꯤꯜꯂꯒꯦ ꯅꯪꯕꯨ ꯑꯩꯅ꯫ ꯄꯤꯔꯛꯄ ꯑꯦꯗꯚꯥꯏꯁ ꯂꯣꯏ ꯑꯩ ꯍꯔꯥꯎ ꯂꯣꯏ ꯇꯥꯏꯌꯦꯕꯀꯣ꯫ ꯌꯨꯝ ꯄꯥꯜꯂꯣ ꯍꯥꯏꯕꯁꯦ ꯁꯤꯅꯦꯕ ꯑꯩꯅ ꯍꯥꯏꯈꯤꯕꯗꯣ꯫ ꯌꯨꯝ ꯄꯥꯟꯕꯁꯦ ꯌꯥꯗ꯭ꯔꯦꯕ꯫ ꯑꯗꯣ ꯅꯣꯡꯃꯗꯤ ꯁꯨꯡꯁꯣꯏ ꯁꯣꯏꯗꯅ ꯑꯩ ꯁꯤꯔꯣꯏꯒꯦꯅ ꯊꯧꯔꯤꯗ ꯌꯥꯜꯂꯁꯨ ꯑꯗꯨꯝ ꯁꯤꯗꯣꯏ ꯂꯩꯔꯕꯅꯦꯕꯀꯣ ꯅꯣꯡꯃꯗꯤ꯫ ꯐꯪꯍꯜꯂꯣ ꯅꯤꯡꯖꯕꯁꯦ, ꯄꯤꯕꯤꯔꯣ ꯑꯌꯥꯕꯁꯨ꯫ ꯃꯌꯥꯝꯒꯤ ꯀꯃꯦꯟꯗ ꯅꯠꯇꯕ, ꯄ꯭ꯔꯥꯏꯚꯦꯠ ꯑꯣꯏꯅ ꯑꯗꯨꯝ, "ꯑꯦ, ꯁꯨꯃꯥꯏꯅꯒ ꯇꯧꯍꯟꯅꯤꯡꯉꯤ" ꯀꯥꯏꯅ ꯍꯥꯏꯔꯛꯄꯗꯣ, ꯑꯗꯨꯃꯛꯅꯦ ꯔꯥꯍꯨꯜ ꯑꯩꯒꯤ ꯊꯃꯣꯏꯗ ꯂꯩꯖꯕ꯫ Light, camera, action. ꯃꯤꯌꯥꯝꯅꯁꯨ ꯑꯩꯈꯣꯏꯗ ꯁꯖꯦꯁꯟ ꯇꯧꯕꯤꯌꯨ ꯍꯦꯟꯅ꯫ ꯉꯥꯛꯂꯧ ꯌꯨꯇ꯭ꯌꯨꯕ ꯆꯦꯅꯦꯜꯕꯨꯁꯨ ꯑꯩꯒꯤ ꯁꯥꯏꯠꯇꯒꯤ ꯊꯥꯒꯠꯄ ꯐꯣꯡꯗꯣꯛꯆꯔꯤ꯫ ꯁꯤ ꯉꯥꯛꯂꯧ ꯁꯤꯜꯂꯤꯁꯦ꯫ ꯃꯌꯥꯝ ꯍꯥꯏꯇꯥꯔꯦꯅꯦ, ꯆꯥꯎꯈꯠꯄ ꯃꯌꯥꯝ ꯄꯨꯔꯛꯑꯒꯀꯣ꯫ ꯁꯤꯒꯤ ꯁꯨꯃꯥꯏꯅ ꯂꯥꯎꯕꯒꯤ ꯆꯠꯅꯕꯤꯁꯦ ꯂꯩꯔꯝꯕꯅꯤꯅ꯫ ꯑꯗꯨꯒ ꯑꯩꯒꯤ ꯏꯅꯥꯎꯅꯨꯄꯤ ꯂꯩꯇꯥꯕꯁꯨ ꯌꯥꯝ ꯅꯨꯡꯁꯤꯅ ꯌꯦꯡꯕꯤꯌꯨ꯫ ꯃꯥꯒꯤ ꯆꯦꯅꯦꯜꯁꯤꯁꯨ ꯃꯌꯥꯝꯗ ꯈꯪꯍꯟꯕꯤꯔꯣ꯫ Welcome everyone, ꯃꯤꯠꯌꯦꯡ ꯇꯥꯕꯤꯔꯤꯕ ꯄꯨꯝꯅꯃꯛꯄꯨ ꯉꯥꯛꯂꯧ ꯂꯥꯏꯠ ꯀꯦꯃꯦꯔꯥ ꯆꯦꯠ ꯊꯧꯔꯝ ꯑꯁꯤꯒꯤ ꯑꯅꯧꯕ ꯑꯦꯄꯤꯁꯣꯗ ꯑꯁꯤꯗ ꯂꯤꯟꯗꯥ ꯆꯅꯨꯅ ꯇꯔꯥꯝꯅ ꯑꯣꯛꯆꯔꯤ ꯑꯃꯗꯤ ꯈꯨꯔꯨꯝꯖꯔꯤ꯫ ꯉꯁꯤꯒꯤ ꯑꯦꯄꯤꯁꯣꯗ ꯑꯁꯤꯒꯤꯗꯃꯛꯇ ꯃꯌꯥꯝꯒꯤ ꯑꯩꯈꯣꯏꯅ ꯄꯨꯖꯔꯛꯂꯤꯕ ꯒꯦꯁ ꯑꯁꯤꯗꯤ ꯃꯌꯥꯝꯅꯁꯨ ꯈꯧꯔꯥꯡꯅ ꯉꯥꯏꯔꯒ ꯂꯩꯕꯤꯕ ꯑꯗꯨꯒꯨꯝꯂꯕ ꯒꯦꯁ ꯑꯃꯈꯛꯅꯤ꯫ ꯃꯌꯥꯝꯅꯁꯨ ꯊꯣꯏꯗꯣꯛ ꯍꯦꯟꯗꯣꯛꯅ ꯁꯛ ꯈꯪꯕꯤꯔꯕ ꯑꯗꯨꯒꯨꯝꯂꯕ ꯃꯌꯥꯝꯒꯤ ꯀꯔꯟ ꯐꯦꯕꯔꯥꯏꯠ ꯍꯥꯏꯕ ꯇꯥꯔꯦ, ꯑꯗꯨꯒꯨꯝꯂꯕ ꯈꯣꯟꯖꯦꯜ ꯑꯃꯈꯛꯀꯤ ꯃꯄꯨ ꯑꯗꯨꯅꯤ ꯍꯥꯏꯖꯒꯦ꯫ ꯂꯦꯡꯁꯤꯟꯗꯨꯅ ꯂꯩꯕꯤꯔꯦ ꯑꯩꯒꯤ ꯏꯕꯨꯡꯁꯦ, ꯃꯌꯥꯝꯗ ꯏꯟꯇ꯭ꯔꯣꯗꯛꯁꯟ ꯊꯝꯕꯤꯅꯕ ꯍꯥꯏꯇꯥꯔꯦ, ꯑꯩ ꯃꯌꯥꯝ ꯁꯛ ꯇꯥꯛꯆꯒꯦ꯫ Let's welcome him together. ꯑꯩꯒꯤ ꯏꯕꯨꯡ ꯃꯤꯁꯇꯔ ꯔꯥꯍꯨꯜ ꯑꯁꯦꯝ꯫ ꯊꯥꯒꯠꯆꯔꯤ ꯗꯗꯥ꯫ Welcome two ꯉꯥꯛꯂꯧ꯫ ꯊꯥꯒꯠꯆꯔꯤ ꯂꯤꯟꯗꯥ꯫ ꯑꯗꯨꯒ ꯉꯥꯛꯂꯧꯕꯨ ꯌꯦꯡꯕꯤꯔꯤꯕ ꯈꯨꯗꯤꯡꯃꯛꯄꯨꯁꯨ ꯑꯩꯅ ꯔꯥꯍꯨꯜ ꯑꯁꯦꯝꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯗꯗꯥ, ꯌꯥꯝꯅ ꯅꯨꯡꯉꯥꯏ꯫ ꯑꯩꯒꯤ ꯑꯣꯏꯅꯗꯤ ꯁꯦꯀꯦꯟ ꯑꯦꯇꯦꯝ ꯑꯣꯏꯗꯣꯏꯅꯤꯀꯣ ꯗꯗꯥ꯫ ꯍꯣꯏ, ꯍꯣꯏ꯫ ꯗꯗꯥꯗ ꯁꯨꯃꯥꯏꯅ ꯑꯦꯄ꯭ꯔꯣꯆ ꯇꯧꯖꯕꯁꯦ꯫ ꯃꯥꯅꯦ, ꯑꯗꯨꯝ ꯃꯥꯅꯦ꯫ ꯗꯗꯥꯒ ꯎꯅꯖꯔꯒ ꯋꯥꯔꯤ ꯋꯥꯇꯥꯏ ꯁꯥꯟꯅꯁꯦꯅ ꯑꯩꯅ ꯔꯤꯀ꯭ꯋꯦꯁ ꯇꯧꯖꯕꯗ ꯗꯗꯥꯅꯁꯨ ꯉꯁꯤꯁꯨ ꯍꯔꯥꯎ ꯍꯔꯥꯎ ꯌꯥꯕꯤꯔꯛꯑꯦ꯫ ꯃꯃꯥꯡꯗ ꯃꯌꯥꯝꯅꯗꯤ, ꯃꯌꯥꯝꯗ ꯑꯗꯨꯝ ꯁꯦꯡꯗꯣꯛꯆꯔꯝꯒꯦ ꯗꯗꯥꯀꯣ꯫ ꯍꯣꯏ, ꯍꯣꯏ꯫ ꯃꯌꯥꯝꯅꯗꯤ ꯈꯪꯕꯤꯔꯝꯃꯔꯣꯏ, ꯑꯩ ꯚꯤꯗꯤꯑꯣꯁꯦ ꯁꯨꯃꯥꯏꯅ ꯗꯗꯥꯒ ꯐꯝꯃꯤꯟꯅꯖꯔꯒ, ꯋꯥꯔꯤ ꯋꯥꯇꯥꯏ ꯁꯥꯟꯅꯔꯒ ꯚꯤꯗꯤꯑꯣꯁꯦ ꯅꯝꯃꯒ ꯃꯌꯥꯝꯒꯤ ꯃꯐꯝꯗ ꯈꯨꯗꯣꯜ ꯇꯝꯕ ꯉꯝꯖꯈꯤꯗꯕꯅꯦ, ꯑꯩꯈꯣꯏꯒꯤ ꯈꯨꯗꯣꯡꯆꯥꯗꯕ ꯈꯤꯇꯪ ꯂꯩꯕꯅ ꯃꯔꯝ ꯑꯣꯏꯔꯀꯥꯟꯗ꯫ ꯃꯥꯅꯦ꯫ ꯉꯁꯤꯗꯤ ꯑꯩꯒꯤ ꯑꯣꯏꯅꯁꯨ ꯂꯥꯏꯕꯛ ꯌꯥꯝ ꯐꯕ ꯍꯥꯏꯗꯣꯏꯅꯦ ꯗꯗꯥ꯫ ꯃꯇꯥꯡ ꯆꯥꯕꯗꯒꯤ ꯗꯗꯥꯒ ꯊꯦꯡꯅꯖꯕ ꯑꯃꯨꯛ ꯐꯪꯖꯔꯦ꯫ ꯌꯥꯝ ꯅꯨꯡꯉꯥꯏ ꯗꯗꯥ꯫ ꯑꯗꯨ ꯗꯗꯥ, ꯑꯩꯈꯣꯏꯒꯤ ꯊꯧꯔꯝꯁꯦ ꯑꯗꯨꯝ ꯍꯧꯗꯣꯛꯄ ꯑꯣꯏꯅ ꯍꯥꯏꯕ ꯇꯥꯔꯦ, ꯐꯣꯔꯃꯦꯂꯤꯇꯤ ꯑꯃ ꯉꯥꯛꯄ ꯑꯣꯏꯅ꯫ ꯑꯩꯅꯗꯤ ꯈꯪꯖꯔꯕꯅꯦ, ꯑꯗꯨ ꯑꯣꯏ ꯇꯥꯔꯒꯁꯨ, ꯃꯌꯥꯝꯒꯤ ꯃꯐꯝꯗ ꯍꯥꯏꯇꯥꯔꯦ, ꯗꯗꯥꯒꯤ ꯏꯟꯇ꯭ꯔꯣꯗꯛꯁꯟ ꯃꯆꯥ ꯑꯃꯇꯪ ꯊꯝꯕꯤꯔꯝꯃꯣ꯫ ꯑꯩ ꯔꯥꯍꯨꯜ ꯑꯁꯦꯝ, ꯑꯩ ꯊꯧꯕꯥꯜ ꯈꯦꯛꯃꯟꯗꯒꯤꯅꯤ꯫ ꯑꯩꯒꯤ ꯕꯕꯥꯒꯤ ꯃꯤꯡꯅ ꯑꯁꯦꯝ ꯏꯇꯣꯟ ꯃꯤꯇꯩ, ꯑꯗꯨꯒ ꯏꯃꯥꯒꯤ ꯃꯤꯡꯅ ꯑꯁꯦꯝ ꯏꯟꯗꯨ, ꯑꯗꯨꯒ ꯑꯩꯒꯤ ꯏꯅꯥꯎꯅꯨꯄꯥ ꯑꯁꯦꯝ ꯇꯣꯟꯗꯣꯟꯕ, ꯑꯗꯒꯤ ꯑꯩꯒꯤ ꯏꯆꯟꯅꯨꯄꯤ ꯑꯁꯦꯝ ꯇꯝꯐꯥꯁꯅꯥ, ꯄꯨꯟꯅ ꯑꯩꯈꯣꯏ ꯃꯉꯥ꯫ ꯑꯗꯨꯗ ꯍꯧꯖꯤꯛꯁꯦ ꯀꯃꯥꯏ ꯀꯃꯥꯏ ꯂꯩꯕꯤꯔꯤ? ꯏꯆꯤꯜ ꯏꯅꯥꯎ ꯄꯨꯂꯞꯀ ꯑꯗꯨꯝ ꯂꯩꯃꯤꯟꯅꯔꯤꯕ꯭ꯔꯥ ꯍꯧꯖꯤꯛꯁꯦ? ꯍꯧꯖꯤꯛꯁꯦ ꯀꯩꯅꯣ ꯇꯧꯋꯦ, ꯑꯩ ꯏꯆꯟꯅꯨꯄꯤꯗꯤ ꯂꯨꯍꯣꯡꯈ꯭ꯔꯦ꯫ ꯑꯩꯅ ꯑꯍꯟꯅꯦꯕꯀꯣ꯫ ꯑꯩ ꯃꯊꯪꯗ ꯏꯆꯟꯅꯨꯄꯤ, ꯑꯗꯨ ꯃꯊꯪꯗ ꯏꯅꯥꯎꯅꯨꯄꯥ, ꯏꯅꯥꯎꯅꯨꯄꯥꯁꯤꯅ ꯑꯇꯣꯝꯕ꯫ ꯑꯗꯣ ꯏꯆꯟꯅꯨꯄꯤ ꯂꯨꯍꯣꯡꯈꯤꯕ ꯆꯍꯤ 1 ꯈꯔ ꯍꯦꯜꯂꯞ ꯂꯩꯔꯦ꯫ ꯑꯗꯨꯗ ꯉꯁꯤꯁꯦ ꯀꯩ ꯃꯊꯦꯜ ꯆꯥꯕꯤꯔꯛꯀꯦ? ꯉꯁꯤꯁꯦ ꯀꯩꯅꯣꯅꯦ, ꯏꯟꯖꯥꯡꯁꯦ ꯀꯥꯡꯁꯣꯏ ꯑꯣꯏꯅ ꯆꯥꯔꯦ꯫ ꯑꯗꯣ ꯆꯥꯅꯤꯡꯕꯗꯤ ꯏꯔꯣꯟꯕ ꯆꯥꯅꯤꯡꯕ, ꯑꯗꯣ ꯀꯥꯡꯁꯣꯏ ꯑꯣꯏꯅ ꯆꯥꯔꯦ꯫ ꯏꯔꯣꯟꯕꯁꯦ ꯀꯔꯤ ꯏꯔꯣꯟꯕꯒꯅꯗꯤ ꯈ꯭ꯋꯥꯏꯗꯒꯤ ꯄꯥꯝꯅꯒ ꯆꯥꯕꯤꯔꯤꯗ? ꯑꯩꯗꯤ ꯂꯐꯨ ꯏꯔꯣꯟꯕꯁꯤꯅ ꯍꯦꯟꯅ ꯄꯥꯝꯃꯦ꯫ ꯈ꯭ꯋꯥꯏꯗꯒꯤ ꯍꯥꯎꯕ ꯏꯟꯖꯥꯡ ꯃꯪꯒꯟꯒ ꯇꯧꯔꯒ꯫ ꯃꯪꯒꯟ ꯇꯧꯔꯒ꯫ ꯑꯗꯨꯗ ꯋꯥꯔꯤꯔꯣꯝꯗ ꯂꯥꯛꯇꯥꯔꯒꯗꯤ, ꯍꯣꯏ꯫ ꯑꯩꯅ ꯗꯗꯥꯗꯒꯤ ꯈꯪꯖꯅꯤꯡꯕꯁꯦ, ꯁꯤꯁꯦ ꯀꯩꯅꯣ ꯍꯥꯏꯔꯀꯥꯟꯗ, ꯗꯗꯥꯅ ꯉꯁꯤ ꯁꯤꯡꯒꯔ ꯑꯃ ꯑꯣꯏꯅ, ꯍꯣꯏ, ꯃꯌꯥꯝꯒꯤ ꯃꯔꯛꯇ ꯑꯩꯈꯣꯏꯒꯤ ꯊꯣꯛꯄꯤꯔꯛꯏꯁꯦ, ꯃꯁꯤꯃ ꯀꯔꯤ ꯋꯥꯈꯜꯂꯣꯟꯗꯒꯤꯅꯣ ꯁꯤꯡꯒꯔ ꯑꯣꯏꯔꯛꯈ꯭ꯔꯤꯁꯦ? ꯃꯥꯅꯦ꯫ ꯀꯃꯥꯏꯅ ꯇꯧꯒꯤꯅꯣ? ꯁꯤꯒꯤ ꯖꯔꯅꯤꯁꯤ ꯑꯃꯇꯪ ꯗꯗꯥꯅ ꯊꯝꯕꯤꯌꯨꯅꯦ꯫ ꯑꯁꯦꯡꯕꯗꯤ ꯑꯩꯁꯦ ꯌꯥꯝ ꯄꯤꯛꯏꯉꯩꯗꯒꯤ ꯏꯁꯩꯗꯤ ꯄꯥꯝꯖꯔꯛꯑꯦꯕꯀꯣ꯫ ꯇꯧꯕꯇꯕꯨ ꯌꯥꯝ ꯉꯟꯅ ꯏꯁꯩꯁꯦ ꯑꯩ ꯇꯝꯕꯗꯤ ꯐꯪꯖꯔꯛꯇꯦꯕꯀꯣ꯫ ꯁꯦꯡꯅ ꯍꯥꯏꯔꯕꯗ ꯑꯩꯈꯣꯏ ꯏꯃꯥ, ꯑꯩꯈꯣꯏ ꯐꯦꯃꯤꯂꯤꯁꯦ ꯏꯁꯩ ꯅꯣꯡꯃꯥꯏꯗ ꯀꯥ ꯍꯦꯟꯅ ꯁꯨꯝ, ꯍꯣꯏ, ꯄꯥꯝꯖꯗꯕ ꯍꯥꯏꯇꯥꯔꯦ ꯃꯣꯏꯒꯤ ꯑꯣꯏꯅꯗꯤꯀꯣ꯫ ꯑꯗꯨꯒ ꯑꯩꯉꯣꯟꯗꯗꯤ ꯑꯗꯨꯛꯀꯤ ꯃꯇꯤꯛ ꯄꯥꯝꯖꯔꯛꯄ ꯍꯥꯏꯇꯥꯔꯦ꯫ ꯑꯗꯣ ꯑꯩꯅ 2008ꯁꯦ, ꯁꯤꯗꯒꯤ ꯑꯩꯅ ꯏꯁꯩꯁꯦ ꯈꯤꯇꯪ ꯈꯤꯇꯪ ꯑꯩꯈꯣꯏꯒꯤ ꯑꯣꯖꯥ ꯅꯥꯎꯕꯣꯏꯒꯤ ꯃꯅꯥꯛꯇ ꯍꯥꯏꯇꯥꯔꯦ, ꯆꯠꯄ ꯍꯧꯖꯔꯛꯑꯦꯕꯀꯣ꯫ ꯁꯤꯁꯨ ꯌꯥꯝ ꯅꯨꯡꯁꯤ, ꯍꯥꯏꯕꯗꯤ ꯑꯩꯈꯣꯏꯒꯤ ꯗꯥ ꯁꯛꯇꯤꯁꯤꯜ ꯑꯅ ꯃꯌꯥꯝꯅ ꯈꯪꯅꯕꯤꯕ ꯏꯌꯥꯝꯕꯁꯤꯅ ꯍꯥꯏꯇꯥꯔꯦ, ꯃꯥꯒꯤ ꯅꯥꯏꯠ ꯇꯧꯕꯗ ꯍꯥꯏꯇꯥꯔꯦ, ꯑꯗꯨꯗꯒꯤ ꯑꯩꯅ ꯑꯩꯈꯣꯏ ꯇꯧꯈ꯭ꯔ ꯍꯦꯛ ꯅꯣꯡꯉꯥꯟꯕꯒꯅꯤ ꯗꯥ ꯁꯛꯇꯤ ꯃꯅꯥꯛꯇ ꯆꯠꯂꯒ, ꯃꯇꯝꯗꯨꯗ ꯑꯩꯈꯣꯏ ꯑꯣꯖꯥ ꯅꯥꯎꯕꯣꯏꯁꯨ ꯌꯥꯎꯋꯦꯕꯀꯣ꯫ ꯑꯩꯅ ꯑꯝꯇ ꯑꯣꯖꯥꯒꯤ ꯃꯅꯥꯛꯇ, "ꯗꯗꯥ, ꯑꯩ ꯏꯁꯩ ꯇꯝꯅꯤꯡꯉꯦ, ꯑꯝꯇꯪ ꯄꯨꯕꯤꯌꯨ ꯈꯣꯠꯄꯤꯌꯨꯅ" ꯇꯧꯔꯒ ꯍꯥꯏꯇꯥꯔꯦ꯫ ꯑꯗꯨꯃꯥꯏꯅ ꯑꯣꯖꯥꯒꯤ ꯃꯅꯥꯛꯇ ꯆꯠꯂꯒ, ꯑꯗꯨꯗꯒꯤ ꯍꯞꯇꯥ ꯃꯅꯨꯡꯗ ꯅꯣꯡꯃꯒ ꯆꯠꯂꯒ ꯍꯥꯏꯇꯥꯔꯦ, ꯑꯗꯨꯃꯥꯏꯅ ꯁꯨꯝ ꯈꯔ ꯈꯔ ꯆꯠꯄ ꯍꯧꯖꯔꯛꯑꯦꯕꯀꯣ꯫ ꯌꯥꯝ ꯉꯜꯂꯤꯉꯩ ꯃꯇꯝꯗꯒꯤꯗꯤ ꯑꯣꯏꯗꯣꯏꯅꯦ꯫ ꯁꯤꯁꯨ ꯑꯃꯨꯛ ꯀꯃꯥꯏꯅ ꯇꯧꯒꯦꯗ, ꯁꯨꯝ ꯏꯃꯥ ꯍꯣꯏ ꯀꯩ ꯍꯣꯏꯅ ꯁꯨꯝ ꯀꯩꯅꯣ ꯇꯧ, ꯃꯣꯏꯅꯁꯨ ꯁꯨꯝ ꯈꯤꯇꯪ ꯃꯇꯝꯗꯨꯗꯗꯤ ꯄꯥꯝꯖꯗꯕꯅꯤꯅꯀꯣ, ꯑꯩꯅꯗꯤ ꯄꯥꯝꯕ ꯍꯦꯟꯃꯟꯕꯅꯤꯅ ꯑꯗꯨꯝ ꯇꯨꯃꯤꯟ ꯇꯨꯃꯤꯟ ꯍꯥꯏꯇꯥꯔꯦ, ꯑꯗꯨꯃꯥꯏꯅ ꯆꯠꯆꯔꯛꯑꯦ꯫ ꯑꯗꯣ ꯑꯗꯨꯗꯒꯤ 2008ꯇꯒꯤ ꯍꯥꯏꯔꯕꯅꯤꯅ ꯍꯧꯖꯤꯛꯁꯦ ꯍꯥꯏꯗꯤ ꯆꯍꯤ ꯑꯣꯜꯃꯣꯁ 20 ꯄ꯭ꯂꯁꯀꯤ ꯆꯍꯤꯅꯦꯕꯀꯣ꯫ ꯃꯥꯅꯦ꯫ ꯑꯗꯣ ꯌꯥꯝ ꯅꯨꯡꯁꯤꯕ ꯑꯦꯛꯁꯄꯤꯔꯤꯌꯦꯟꯁ ꯑꯃꯗꯤ ꯑꯣꯏꯔꯝꯃꯦ ꯗꯗꯥꯒꯤ ꯖꯔꯅꯤꯁꯦ꯫ ꯑꯗꯣ ꯗꯗꯥ, ꯃꯔꯨ ꯑꯣꯏꯅ ꯑꯩꯅꯁꯨ ꯍꯥꯏꯇꯥꯔꯦ, ꯃꯌꯥꯝꯅꯁꯨ ꯗꯗꯥꯁꯦ ꯈꯪꯖꯕꯁꯦ, ꯍꯣꯏ, ꯍꯣꯏ꯫ ꯃꯔꯨ ꯑꯣꯏꯅ ꯑꯩꯈꯣꯏꯒꯤ ꯑꯣꯏꯗ ꯆꯤꯜꯂꯤꯕ ꯅꯥꯆꯣꯝ, ꯃꯥꯅꯦ, ꯁꯤ ꯆꯦ ꯄꯨꯁꯄꯥ ꯑꯣꯏꯗꯣꯏꯔꯥ? ꯆꯦ ꯄꯨꯁꯄꯥ ꯔꯥꯅꯤꯒ ꯁꯛꯃꯤꯟꯅꯕ꯫ ꯍꯣꯏ꯫ ꯑꯗꯣ ꯁꯤꯗꯒꯤꯅꯦꯕꯀꯣ꯫ ꯑꯗꯣ ꯗꯗꯥꯒꯤ ꯑꯣꯐꯤꯁꯤꯌꯦꯜ ꯑꯣꯏꯅ ꯍꯥꯏꯇꯥꯔꯦ, ꯃ꯭ꯌꯨꯖꯤꯛ ꯚꯤꯗꯤꯑꯣ ꯑꯣꯏꯅ ꯗꯗꯥꯒꯤ ꯁꯨꯃꯥꯏꯅ ꯊꯣꯛꯂꯛꯄꯁꯦ, ꯃꯁꯤ ꯁꯤꯁꯤꯅ ꯑꯍꯥꯟꯕ ꯑꯣꯏꯗꯣꯏꯔꯥ? ꯑꯗꯨꯅ ꯑꯍꯥꯟꯕ ꯅꯠꯇꯦ꯫ ꯑꯗꯨꯁꯨ ꯌꯥꯝ ꯉꯜꯂꯤꯉꯩ ꯃꯇꯝꯗ ꯍꯥꯏꯇꯥꯔꯦꯀꯣ, ꯑꯩꯅ 2017 ꯑꯗꯨꯒ 18 ꯁꯤꯗ ꯑꯃꯃꯝ ꯊꯣꯛꯑꯦꯕꯀꯣ꯫ ꯃꯇꯝꯁꯦ ꯌꯥꯝ ꯅꯨꯡꯁꯤ꯫ ꯑꯩꯒꯤ ꯑꯍꯥꯟꯕ ꯏꯁꯩꯗꯨꯅ ꯑꯩꯈꯣꯏꯒꯤ ꯁꯤꯔꯣꯏ ꯕꯦꯟꯗ ꯀꯤꯕꯣꯔꯗꯤꯁ ꯑꯣꯏꯅ ꯂꯩꯕꯤꯔꯝꯕ ꯌꯥꯏꯔꯤꯄꯣꯛꯇꯒꯤ ꯗꯥ ꯕꯣꯏꯂꯔ, ꯃꯥꯅ ꯁꯦꯝꯕꯤꯕꯀꯣ꯫ ꯁꯤꯅ ꯑꯍꯥꯟꯕ ꯑꯩꯒꯤ ꯀꯩꯅꯣ ꯑꯣꯏꯈꯤꯕꯀꯣ, ꯏꯁꯩ꯫ ꯑꯗꯨꯒꯤ ꯃꯊꯪꯗ ꯑꯗꯨꯝ ꯁꯤꯔꯣꯏ ꯕꯦꯟꯁꯤꯗ ꯌꯥꯎꯕꯤꯕ ꯍꯥꯏꯇꯥꯔꯦ, ꯑꯩꯈꯣꯏꯒꯤ ꯊꯧꯕꯥꯜ ꯅꯤꯉꯣꯝꯕꯝꯗꯒꯤ ꯑꯩꯒꯤ ꯏꯌꯥꯝꯕ ꯗꯥꯁ ꯁꯤꯡꯒꯥꯝ, ꯃꯥꯅ ꯁꯦꯝꯕꯤꯕ ꯅꯍꯥꯟꯃꯨꯛꯀꯤ ꯃꯄꯣꯛꯇ ꯍꯥꯏꯕꯒ ꯑꯅꯤꯁꯦ, ꯁꯤ ꯑꯅꯤꯁꯦ ꯃꯇꯝꯗꯨꯗ ꯀꯩꯅꯣ ꯇꯧꯈꯤꯕꯀꯣ꯫ ꯇꯧꯕꯇꯕꯨ ꯃꯇꯝꯗꯨꯗ ꯑꯗꯨꯃꯥꯏꯅ ꯇꯧꯈ꯭ꯔꯦ꯫ ꯑꯗꯨ ꯃꯇꯨꯡꯗ ꯀꯩꯅꯣ ꯇꯧꯔꯦ, ꯌꯥꯝ ꯀꯨꯏꯅ ꯒꯦꯞ ꯑꯃꯨꯛ ꯂꯩꯔꯛꯑꯦꯕꯀꯣ꯫ ꯍꯥꯏꯗꯤ ꯁꯨꯝ ꯂꯥꯏꯔꯤꯛ ꯂꯥꯏꯁꯨ ꯇꯝꯕ ꯈꯣꯠꯄ, ꯑꯗꯨꯗ ꯍꯦꯟꯅ ꯐꯣꯀꯁ ꯄꯤꯔꯒ ꯍꯥꯏꯇꯥꯔꯦ꯫ ꯑꯗꯨꯃꯥꯏꯅ ꯇꯧꯔꯦ꯫ ꯁꯤ ꯄꯥꯝꯖꯕꯅꯤꯅ ꯑꯗꯨꯝ ꯏꯁꯥ ꯏꯊꯟꯇ ꯍꯣꯠꯅꯕꯗꯤ ꯌꯥꯝ ꯍꯣꯠꯅꯖꯔꯦꯀꯣ, ꯁꯦꯡꯅ꯫ ꯍꯣꯏ, ꯍꯣꯏ꯫ ꯑꯗꯨꯃꯥꯏꯅ ꯇꯧꯖꯔꯛꯑꯦ꯫ ꯑꯗꯨꯒ 2024, 25 ꯁ꯭ꯋꯥꯏꯗ ꯑꯃꯨꯛ ꯀꯩꯅꯣ ꯇꯧꯔꯛꯄ ꯍꯥꯏꯇꯥꯔꯦ꯫ ꯑꯗꯨꯃꯥꯏꯅ ꯇꯧꯔꯛꯄ꯫ ꯑꯗꯨꯗ ꯑꯣꯖꯥꯅ ꯑꯅꯤꯁꯨꯕ ꯏꯁꯩꯁꯤꯗꯤ ꯄꯟꯕꯤꯔꯝꯃꯦꯕ꯫ ꯑꯗꯣ ꯑꯍꯥꯟꯕ, ꯑꯣꯖꯥꯒꯤ ꯑꯍꯥꯟꯕ ꯑꯣꯏꯈꯤꯕ ꯏꯁꯩꯁꯦ, ꯁꯤꯃꯗꯤ ꯑꯣꯖꯥ ꯄꯟꯕꯤꯔꯝꯗ꯭ꯔꯤ꯫ ꯀꯔꯝꯕ ꯏꯁꯩ ꯑꯣꯏꯗꯣꯏꯅꯣ? ꯁꯤꯗꯤ ꯈꯤꯇꯪ ꯅꯤꯡꯁꯤꯡꯕꯤꯔꯝꯃꯨꯅꯦ꯫ ꯑꯍꯥꯟꯕ ꯑꯩ ꯉꯁꯥꯏ ꯑꯍꯥꯟꯕꯗꯤ ꯍꯥꯏꯈ꯭ꯔꯒ ꯏꯁꯩꯗꯣ ꯄꯜꯂꯝꯗ꯭ꯔꯦꯕ꯫ ꯑꯍꯦꯟꯕ ꯄꯥꯝꯕꯤꯅ ꯏꯁꯩ ꯑꯃꯈꯛ ꯃꯇꯝꯗꯨꯗ ꯑꯗꯨꯝ ꯑꯩꯈꯣꯏꯒꯤ ꯊꯧꯕꯥꯜꯗ ꯂꯩꯕ ꯏꯃꯥꯟꯅꯕꯁꯤꯡ ꯍꯥꯏꯇꯥꯔꯦꯀꯣ, ꯑꯩꯈꯣꯏ ꯃꯌꯥꯝ ꯁꯨꯝ ꯄꯨꯟꯃꯤꯟꯅꯔꯒ ꯇꯧꯃꯤꯟꯅꯈꯤꯕꯅꯦ ꯑꯗꯨꯃꯥꯏꯅ꯫ ꯑꯗꯣ ꯏꯁꯩꯁꯦ ꯍꯧꯖꯤꯛ ꯃꯇꯦꯛ ꯑꯃꯇꯪꯒ ꯅꯤꯡꯁꯤꯡꯕ ꯌꯥꯔꯒꯗꯤ ꯗꯗꯥ꯫ ꯃꯇꯦꯛ ꯑꯃꯇ, ꯀꯨꯏꯔꯃꯤꯅ ꯈꯤꯇꯪ ꯁꯨꯝ ꯁꯛꯈꯤꯗ꯭ꯔꯃꯤꯅꯀꯣ, ꯀꯩꯅꯣꯗꯤ ꯇꯧꯋꯦ, ꯑꯗꯨꯕꯨ ꯃꯇꯦꯛ ꯑꯃꯇꯪ ꯀꯩꯅꯣ ꯇꯧꯖꯒꯦ꯫ ꯌꯥꯏꯀꯣ? ꯏꯁꯩꯁꯤ ꯑꯩꯒꯤ ꯀꯀꯥ ꯔꯟꯖꯤꯠ ꯀꯨꯃꯥꯔꯅ ꯂꯤꯔꯤꯛꯁ ꯇꯧꯕꯤꯕꯅꯤ, ꯑꯗꯨꯒ ꯑꯩꯒꯤ ꯗꯥ ꯕꯣꯏꯂꯔꯅ ꯃ꯭ꯌꯨꯖꯤꯛ ꯀꯝꯄꯣꯁ ꯇꯧꯕꯤꯕꯅꯦꯕꯀꯣ꯫ ꯑꯩ ꯃꯇꯦꯛ ꯑꯃꯇꯪ ꯈꯨꯗꯣꯜ ꯇꯝꯖꯒꯦ꯫ ꯊꯦꯡꯅꯕ ꯈꯨꯗꯤꯡ ꯅꯪꯒꯤꯅꯤ ꯈꯟꯕꯤ, ꯎꯔꯨꯕ ꯈꯨꯗꯤꯡ ꯅꯪꯒꯤ ꯑꯣꯏꯅꯤꯡꯕꯤ, ꯑꯍꯦꯟꯕ ꯎꯔꯒ ꯅꯨꯡꯁꯤꯕꯕꯨ ꯀꯥꯎꯉꯝꯕꯤ, ꯃꯇꯝꯒꯤ ꯂꯩꯔꯥꯡꯅꯤ꯫ ꯁꯤꯃꯨꯛꯇꯪ ꯊꯝꯖꯒꯦ꯫ ꯅꯤꯡꯁꯤꯡꯉꯨꯕꯗ ꯅꯨꯡꯁꯤꯔꯝꯒꯗꯧꯕꯗꯤ ꯃꯥꯜꯂꯦ, ꯑꯣꯖꯥꯒꯤ ꯑꯁ, ꯅꯨꯡꯗꯤ ꯌꯥꯝ ꯑꯍꯥꯟꯕꯁꯨ ꯅꯨꯡꯁꯤ꯫ ꯑꯣꯏꯔꯕꯅꯤꯅ꯫ ꯑꯍꯥꯟꯕꯁꯨ ꯑꯣꯏꯔꯕꯅꯤꯅ꯫ ꯃꯇꯝꯗ ꯑꯦꯛ ꯇꯧꯕꯒ ꯌꯥꯎꯗꯅꯀꯣ, ꯑꯁ꯫ ꯑꯣꯖꯥ, ꯁꯤꯁꯦ ꯗꯗꯥꯅ ꯑꯣꯏꯅ ꯑꯦꯛ ꯇꯧꯈꯤꯕꯅꯦꯕ? ꯑꯩꯁꯨ ꯇꯧꯕ ꯌꯥꯎꯋꯤ, ꯑꯗꯒꯤ ꯑꯇꯣꯞꯄ ꯑꯩꯒꯤ ꯏꯃꯥꯟꯅꯕ ꯑꯅꯤ ꯑꯃꯁꯨ ꯌꯥꯎꯋꯤ꯫ ꯃꯣꯏꯒ ꯇꯧꯃꯤꯟꯅꯔꯒ ꯑꯗꯨꯃꯥꯏꯅ ꯇꯧꯃꯤꯟꯅꯈꯤꯕꯅꯤ꯫ ꯏꯃꯥꯟꯅꯕ ꯉꯥꯛꯇꯅꯤꯗ꯫ ꯁꯤꯗ ꯑꯩꯈꯣꯏ ꯁꯨꯝ ꯀꯦꯃꯦꯔꯥ ꯅꯝꯃꯤꯕ, ꯑꯩꯈꯣꯏ ꯖꯤꯀꯤ ꯍꯣꯏ ꯀꯩ ꯍꯣꯏ ꯏꯃꯥꯟꯅꯕ ꯑꯗꯨꯃꯥꯏꯅ ꯇꯧꯃꯤꯟꯅꯈꯤꯕ꯫ ꯁꯤꯒꯤ ꯃꯃꯥꯡꯗ ꯑꯩꯁꯦ ꯂꯥꯟ ꯃꯅꯨꯡꯗ ꯄꯤꯌꯥꯏꯅꯨꯅ ꯏꯁꯩ ꯑꯃꯈꯛ ꯅꯝꯃꯦꯕꯀꯣ꯫ ꯑꯩꯒꯤ ꯏꯌꯥꯝꯕ ꯗꯥ ꯕꯤꯁꯣ ꯆꯅꯝꯕꯝ ꯌꯥꯝ ꯅꯨꯡꯁꯤ, ꯏꯌꯥꯝꯕꯁꯤꯁꯨ ꯄꯨꯔꯥ ꯑꯩ, ꯁꯦꯡꯅ ꯍꯥꯏꯔꯕꯗ ꯑꯩ ꯑꯣꯖꯥ, ꯑꯩꯈꯣꯏ ꯑꯣꯖꯥ ꯅꯥꯎꯕꯣꯏ, ꯍꯨꯏꯗ꯭ꯔꯣꯝ ꯑꯣꯖꯥ ꯅꯥꯎꯕꯣꯏꯒꯤ ꯃꯈꯥꯗ ꯑꯩꯁꯦ ꯇꯧꯖꯔꯛꯄꯅꯦꯕꯀꯣ꯫ ꯑꯗꯨꯒꯤ ꯃꯇꯨꯡꯗ ꯑꯩꯈꯣꯏ ꯗꯥ ꯕꯤꯁꯣꯁꯦ ꯑꯩꯅ ꯑꯣꯖꯥꯃꯛꯅꯤꯅ ꯈꯟꯖꯩ꯫ ꯗꯥ ꯕꯤꯁꯣꯁꯨ ꯍꯥꯏꯗꯤ ꯑꯩꯉꯣꯟꯗ ꯒꯥꯏꯗꯂꯥꯏꯟ ꯌꯥꯝ ꯇꯧꯕꯤꯕ, ꯍꯥꯏꯗꯤ ꯁꯨꯃꯥꯏꯅ ꯁꯛꯎ, ꯑꯗꯒꯤ ꯁꯨꯃꯥꯏꯅ ꯇꯧ ꯈꯣꯠꯂꯨ, ꯑꯗꯒꯤ ꯍꯥꯏꯇꯥꯔꯦ, ꯑꯗꯨꯒꯨꯝꯕ ꯃꯌꯥꯝ ꯇꯥꯛꯄꯤꯕ꯫ ꯑꯗꯨꯒ ꯑꯩꯈꯣꯏ ꯗꯥ ꯕꯤꯁꯣꯅ ꯏꯁꯩ ꯑꯃ ꯁꯦꯝꯕꯤ, ꯄꯤꯌꯥꯏꯅꯨꯅꯀꯣ꯫ ꯑꯗꯣ ꯂꯥꯟ ꯃꯅꯨꯡ ꯍꯥꯏꯇꯥꯔꯦ, ꯑꯗꯨꯝ ꯁꯨꯇꯤꯡ ꯏꯔꯣꯏ ꯂꯣꯏꯕꯁꯦ, ꯍꯦꯛ ꯁꯨꯇꯤꯡꯁꯦ ꯂꯣꯏꯕꯒ ꯅꯨꯃꯤꯠ 3ꯅꯤ ꯁꯨꯕꯗꯅꯦꯕ ꯂꯥꯟ ꯇꯧꯔꯛꯏꯁꯦ꯫ ꯑꯗꯨꯃꯥꯏꯅ ꯅꯝꯁꯤꯟꯈꯤꯕ ꯍꯥꯏꯇꯥꯔꯦ꯫ ꯑꯗꯨꯒ ꯑꯗꯨ ꯃꯇꯨꯡꯗ ꯔꯤꯂꯤꯁ ꯇꯧꯈꯤꯕ꯫ ꯑꯗꯨꯕꯨ ꯁꯤꯒꯤ ꯏꯁꯩꯁꯦ ꯔꯦꯀꯣꯔꯠ ꯇꯧꯔꯕ ꯃꯇꯨꯡꯗ ꯍꯥꯏꯇꯥꯔꯦ, ꯑꯩꯉꯣꯟꯗ ꯊꯧꯅꯥ ꯑꯃꯁꯨ ꯌꯥꯝ ꯂꯩꯈꯤꯕ ꯍꯥꯏꯇꯥꯔꯦ꯫ ꯁꯨꯝ ꯀꯩꯅꯣ ꯇꯧꯈꯤꯗ꯭ꯔꯒꯁꯨꯀꯣ꯫ ꯑꯗꯨꯃꯥꯏꯅ ꯇꯧꯔꯒ ꯑꯗꯨ ꯃꯇꯨꯡꯗ ꯑꯗꯨꯝ ꯁꯨꯃꯥꯏꯅ ꯑꯩꯉꯣꯟꯗ ꯍꯦꯟꯅ ꯊꯧꯅꯥ ꯑꯃ ꯄꯤꯔꯒ ꯃꯊꯪ ꯃꯊꯪ ꯁꯨꯝ ꯍꯣꯠꯅꯅꯤꯡꯕ, ꯑꯗꯒꯤ ꯇꯧꯅꯤꯡꯕ ꯍꯥꯏꯇꯥꯔꯦ꯫ ꯁꯨꯃꯥꯏꯅ ꯑꯩꯒꯤ ꯊꯃꯣꯏꯗ ꯍꯥꯏꯇꯥꯔꯦ, ꯂꯝꯕꯤ ꯑꯃꯈꯛꯇꯪ ꯍꯧꯔꯛꯄꯗꯤ ꯍꯣꯠꯅꯅꯤꯡꯕ, ꯃꯊꯪ ꯃꯊꯪꯒ ꯑꯩꯅ ꯁꯨꯝ ꯇꯧꯅꯤꯡꯉꯛꯄ, ꯑꯃ ꯑꯃ ꯁꯨꯝ ꯇꯧꯅꯤꯡꯉꯛꯄꯗꯣ, ꯑꯗꯨꯒꯤ ꯊꯧꯅꯥ ꯌꯥꯝ ꯄꯤꯕ ꯏꯁꯩ ꯑꯃꯈꯛꯇꯤ ꯑꯣꯏꯈꯤ꯫ ꯍꯧꯖꯤꯛꯀꯤ ꯄꯤꯌꯥꯏꯅꯨꯁꯦ꯫ ꯍꯥꯏꯔꯤꯁꯦ, ꯍꯣꯏ꯫ ꯐꯔꯦ, ꯑꯗꯣ ꯍꯧꯖꯤꯛꯀꯤ ꯑꯩꯕꯨ ꯅꯨꯡꯁꯤꯕꯤꯗꯅ ꯍꯥꯏꯇꯥꯔꯦꯀꯣ, ꯑꯩꯈꯣꯏ ꯆꯦ ꯄꯨꯁꯄꯥꯔꯥꯅꯤꯒ ꯁꯛꯃꯤꯟꯅꯕ꯫ ꯑꯗꯨꯒ ꯑꯃꯅ ꯌꯥꯝ ꯅꯨꯡꯁꯤꯕ ꯑꯃꯅ, ꯇꯥꯏꯃꯤꯡ ꯆꯥꯔꯕꯅꯤꯅ ꯄꯜꯂꯒꯦ꯫ ꯑꯩꯒꯤ ꯃꯔꯨꯞ ꯁꯟꯖꯣꯏ ꯕꯦꯅꯁ, ꯏꯕꯥꯅꯤꯁꯦ ꯀꯨꯏꯔꯦ ꯊꯦꯡꯅꯔꯛꯄꯀꯣ꯫ ꯑꯩꯈꯣꯏ ꯌꯥꯝ ꯀꯨꯏꯔꯦ ꯊꯦꯡꯅꯔꯛꯄ꯫ ꯑꯗꯣ ꯁꯤꯒꯤ ꯏꯁꯩꯁꯤꯁꯨ ꯃꯔꯨꯞꯀ ꯏꯕꯥꯅꯤ ꯇꯥꯟꯅꯔꯒ ꯍꯥꯏꯇꯥꯔꯦꯀꯣ, ꯑꯗꯨꯃꯥꯏꯅ ꯇꯧꯔꯒ ꯏꯇꯥꯎꯁꯤꯅ ꯇꯧꯕꯤꯔꯦ꯫ ꯌꯥꯝ ꯅꯨꯡꯁꯤ ꯃꯥꯁꯨ꯫ ꯑꯩꯒꯤ ꯊꯃꯣꯏꯗꯗꯤ ꯑꯍꯨꯝꯁꯨꯕ ꯑꯩꯒꯤ ꯑꯣꯖꯥꯅꯦꯅ ꯑꯗꯨꯝ, ꯑꯩꯒꯤ ꯊꯃꯣꯏꯗ ꯍꯥꯏꯗꯤ ꯏꯃꯥꯟꯅꯕ ꯑꯣꯏꯅ ꯇꯤꯟꯅꯔꯒꯁꯨ ꯑꯩꯒꯤ ꯑꯍꯨꯝꯁꯨꯕ ꯑꯣꯖꯥꯅꯦꯅ ꯑꯗꯨꯝ ꯈꯟꯖꯩꯕꯀꯣ꯫ ꯁꯨꯃꯥꯏꯅ ꯇꯧꯔꯒ ꯏꯕꯥꯅꯤ ꯇꯧꯃꯤꯟꯅꯔꯒ ꯑꯗꯨꯃꯥꯏꯅ ꯏꯇꯥꯎꯁꯤꯅ ꯁꯦꯝꯕꯤꯔꯒ ꯍꯥꯏꯇꯥꯔꯦ, ꯁꯨꯝ ꯑꯩꯒꯤꯅ ꯁꯛꯄ ꯈꯣꯠꯄꯗꯒꯤ ꯁ꯭ꯇꯥꯏꯜ ꯁꯨꯃꯥꯏꯅ ꯇꯧꯕ ꯈꯣꯠꯄꯅ ꯌꯥꯝ ꯃꯥꯅꯁꯨ ꯑꯗꯨꯛꯀꯤ ꯃꯇꯤꯛ ꯊꯋꯥꯏ ꯍꯛꯆꯥꯡ ꯌꯥꯎꯅ ꯍꯣꯠꯅꯕꯤꯕꯀꯣ꯫ ꯑꯩꯒꯤ ꯃꯔꯨꯞꯁꯨ ꯌꯥꯝ ꯅꯨꯡꯁꯤ, ꯑꯩꯅ ꯈ꯭ꯋꯥꯏꯗꯒꯤ ꯅꯨꯡꯁꯤꯕ ꯕꯦꯁ ꯐ꯭ꯔꯦꯟ ꯑꯣꯏꯅ ꯇꯤꯟꯅꯖꯕ ꯏꯃꯥꯟꯅꯕꯅꯦ ꯑꯩꯒꯤꯁꯨ꯫ ꯑꯗꯨ ꯈꯨꯗꯣꯜ ꯇꯝꯖꯒꯦ꯫ ꯏꯁꯩꯁꯤ ꯈꯪꯗꯦ, ꯅꯨꯡꯁꯤꯕ ꯅꯨꯡꯁꯤꯕ ꯉꯥꯛꯇ꯫ ꯑꯩꯒꯤ ꯃꯔꯨꯞ ꯖꯦꯅꯤꯃꯦꯛꯁ ꯆꯅꯥꯅ ꯂꯤꯔꯤꯛꯁ ꯇꯧꯕꯤꯕꯅꯤ꯫ ꯑꯗꯨꯒ ꯕꯣꯔ ꯀꯩꯅꯥ ꯑꯦꯛꯁꯆꯦꯟꯖ ꯐꯤꯂꯝꯗꯀꯣ, ꯑꯩꯒꯤ ꯐꯤꯂꯝꯗꯨꯒꯤ ꯑꯩ ꯍꯥꯏꯇꯥꯔꯦ, ꯑꯩꯈꯣꯏ ꯈꯨꯗꯤꯡꯃꯛ, ꯍꯥꯏꯗꯤ ꯗꯤꯔꯦꯛꯇꯔ, ꯑꯩ ꯃꯔꯨꯞ ꯁꯣꯅꯤꯌꯥ, ꯑꯗꯒꯤ ꯍꯦꯔꯣ ꯂꯩꯔꯤꯕ ꯈꯨꯗꯤꯡꯃꯛꯇꯣ ꯍꯥꯏꯇꯥꯔꯦ, ꯑꯗꯨꯁꯨ ꯑꯩꯅ ꯊꯥꯒꯠꯄ ꯐꯣꯡꯗꯣꯛꯆꯔꯤ꯫ ꯑꯗꯨꯒ ꯑꯗꯨꯗ ꯁꯛꯈꯤꯕ ꯏꯁꯩꯅꯤ ꯐꯤꯂꯝꯗꯨꯒꯤꯀꯣ꯫ ꯗꯗꯥꯅꯁꯨ ꯉꯁꯥꯏꯒꯤ ꯀ꯭ꯔꯨ ꯃꯦꯝꯕꯔꯁꯤꯡ, ꯗꯗꯥꯒꯤ ꯊꯃꯣꯏꯗ ꯂꯩꯖꯕ ꯃꯔꯨꯞ ꯃꯄꯥꯡꯁꯤꯡ, ꯂꯣꯏꯅꯃꯛ ꯅꯨꯡꯁꯤꯅ ꯂꯣꯏꯅꯃꯛ ꯁꯣꯟꯕꯤ ꯍꯥꯏꯇꯥꯔꯦ ꯗꯗꯥ꯫ ꯑꯗꯣ ꯑꯩꯈꯣꯏꯒꯤ ꯚꯤꯗꯤꯑꯣꯁꯦ ꯌꯦꯡꯕꯤꯔꯒꯗꯤ ꯃꯌꯥꯝꯅꯁꯨ ꯁꯨꯡꯁꯣꯏ ꯁꯣꯏꯗꯅ ꯄꯦꯟꯕꯤꯕ ꯑꯣꯏꯁꯅꯨꯅ ꯑꯩ ꯁꯨꯃꯥꯏꯅ ꯑꯩꯒꯤ ꯊꯃꯣꯏꯗꯒꯤ ꯍꯥꯏꯇꯥꯔꯦ ꯁꯤꯁꯨ ꯊꯝꯖꯒꯦ ꯋꯥꯐꯝꯁꯤꯃꯇꯪ꯫ ꯑꯗꯣ ꯏꯆꯦꯅ ꯁꯛꯈꯤꯕ, ꯏꯆꯦꯒ ꯑꯩꯒ ꯁꯛꯃꯤꯟꯅꯕꯅꯦ, ꯑꯗꯣ ꯑꯩꯒꯤ ꯄꯥꯔꯠꯇ ꯑꯣꯏꯅ ꯁꯛꯆꯔꯒꯦꯀꯣ꯫ ꯍꯣꯏ ꯗꯗꯥ, ꯈꯨꯗꯣꯜ ꯇꯝꯕꯤꯌꯨ꯫ ꯂꯥꯛꯂꯒꯦ ꯑꯩꯁꯨ ꯅꯤꯉꯣꯜ ꯁꯪꯒꯥꯏꯗ, ꯉꯥꯏꯔꯝꯃꯨ ꯑꯩꯕꯨ ꯃꯤꯀꯨꯞ ꯈꯖꯤꯛꯇꯪ꯫ ꯊꯃꯣꯏꯅ ꯄꯥꯝꯖꯕ ꯅꯪꯕꯨ ꯑꯩꯅ ꯃꯤꯃꯥꯡꯗ ꯂꯦꯟꯅꯔꯒ ꯄꯨꯔꯒꯦ ꯏꯅꯥꯛꯇ꯫ ꯅꯪꯒꯤꯅꯤ ꯑꯩꯅ ꯌꯦꯠꯂꯤꯕ ꯀꯣꯌꯦꯠ, ꯀꯅꯥꯒꯤꯁꯨ ꯅꯠꯇꯦ ꯍꯤꯡꯂꯤꯕ ꯄꯨꯟꯁꯤ꯫ ꯂꯣꯏꯁꯤꯟꯖꯒꯦꯀꯣ꯫ ꯌꯥꯝ ꯅꯨꯡꯁꯤꯖꯕ ꯍꯥꯏꯇꯥꯔꯦ꯫ ꯍꯣꯏ ꯗꯗꯥ꯫ ꯏꯁꯩꯁꯦ ꯌꯥꯝꯅꯁꯨ ꯐꯖꯈ꯭ꯔꯦ꯫ ꯍꯣꯏ, ꯍꯣꯏ꯫ ꯑꯗꯨꯒ ꯌꯥꯝꯅ ꯚꯥꯏꯔꯦꯜ ꯑꯣꯏꯔꯤꯕ ꯆꯤꯆꯦꯒꯤ ꯄꯥꯔꯠꯁꯦ, ꯁꯤꯃꯇꯪꯁꯨ ꯌꯥꯎꯔꯗꯤ ꯌꯥꯝ ꯅꯨꯡꯉꯥꯏꯗꯧ ꯃꯥꯜꯂꯦ꯫ ꯍꯣꯏ, ꯃꯇꯦꯛ ꯑꯃꯇꯪ ꯁꯤꯟꯖꯔꯝꯒꯦ꯫ ꯑꯣꯏꯗ ꯁꯤꯜꯂꯤꯕ ꯅꯥꯁꯣꯝꯁꯦ ꯌꯦꯠꯇ ꯁꯤꯟꯅꯤꯡꯂꯛꯂꯦ, ꯃꯥꯕꯨ ꯈꯥꯡꯅꯨꯡ ꯅꯨꯡꯁꯤꯔꯛꯄꯒꯤ ꯇꯧꯐꯝ ꯈꯪꯗ꯭ꯔꯤꯔꯥ? ꯑꯣꯏꯗ ꯁꯤꯜꯂꯤꯕ ꯅꯥꯁꯣꯝꯁꯦ ꯌꯦꯠꯇ ꯁꯤꯟꯅꯤꯡꯂꯛꯂꯦ, ꯃꯥꯕꯨ ꯈꯥꯡꯅꯨꯡ ꯅꯨꯡꯁꯤꯔꯛꯄꯒꯤ ꯇꯧꯐꯝ ꯈꯪꯗ꯭ꯔꯤꯔꯥ? ꯇꯣꯛꯆꯒꯦꯀꯣ꯫ ꯊꯥꯒꯠꯆꯔꯤ ꯗꯗꯥ꯫ ꯑꯩꯁꯨ ꯃꯨꯠꯁꯦ ꯂꯥꯛꯄ ꯍꯥꯏꯇꯥꯔꯦ ꯉꯥꯏꯍꯥꯛꯇꯪꯗꯤ꯫ ꯌꯥꯏ, ꯌꯥꯏ꯫ ꯑꯗꯣ ꯗꯗꯥ ꯌꯥꯝ ꯅꯨꯡꯉꯥꯏ, ꯏꯁꯩꯁꯨ ꯐꯖ ꯐꯖꯕ ꯈꯨꯗꯣꯜ ꯇꯝꯕꯤꯔꯝꯃꯦ꯫ ꯑꯗꯨꯒ ꯗꯗꯥꯅ ꯉꯁꯥꯏ ꯄꯟꯕꯤꯔꯝꯕ ꯄꯤꯌꯥꯏꯅꯨ ꯍꯥꯏꯔꯤꯕ ꯏꯁꯩꯁꯦ, ꯁꯤꯁꯨ ꯀꯣꯟꯅ ꯍꯣꯔꯦꯟ ꯃꯇꯥꯡ ꯆꯥꯔꯒꯗꯤ ꯁꯤ ꯃꯇꯦꯛ ꯑꯃ ꯅꯤꯡꯁꯤꯡꯅꯕꯒꯤ ꯇꯥꯟꯖꯥꯗꯨ ꯂꯧꯖꯔꯛꯀꯦ꯫ ꯑꯗꯨꯗ ꯋꯥꯔꯤꯔꯣꯝꯗ ꯂꯥꯛꯇꯥꯔꯒꯗꯤ ꯗꯗꯥ ꯍꯧꯖꯤꯛꯁꯦ ꯑꯩꯈꯣꯏꯒꯤ ꯏꯔꯝꯗꯝ ꯑꯁꯤꯒꯤ ꯃꯅꯤꯄꯨꯔꯁꯤꯗ ꯍꯥꯏꯇꯥꯔꯦ, ꯗꯗꯥ ꯑꯥꯔꯇꯤꯁ ꯑꯃ ꯑꯣꯏꯅ ꯂꯩꯕꯤꯔꯤꯅꯦꯕ꯫ ꯑꯗꯣ ꯁꯤꯒꯤ ꯃꯇꯥꯡꯁꯤꯗ ꯗꯗꯥ ꯑꯣꯜꯃꯣꯁ 20 ꯄ꯭ꯂꯁ ꯌꯔꯁꯀꯤ ꯑꯦꯛꯁꯄꯤꯔꯤꯌꯦꯟꯁꯇꯤ ꯂꯩꯕꯤꯔꯕꯅꯦ꯫ ꯑꯗꯣ ꯗꯗꯥꯒꯤ ꯑꯦꯛꯁꯄꯤꯔꯤꯌꯦꯟꯁꯁꯦ ꯈꯤꯇꯪ ꯁꯤꯌꯔ ꯇꯧꯕ ꯑꯣꯏꯅ ꯍꯥꯏꯇꯥꯔꯦ, ꯑꯥꯔꯇꯤꯁ ꯑꯃ ꯑꯣꯏꯅ꯫ ꯏꯁꯩꯒꯤ ꯂꯝꯁꯤꯗ ꯑꯩꯒꯤ ꯑꯣꯏꯅꯗꯤ ꯊꯣꯏꯗꯣꯛꯅꯁꯨ ꯌꯥꯝꯗꯤ ꯈꯪꯖꯗꯦꯀꯣ꯫ ꯇꯧꯕꯇꯕꯨ ꯑꯩꯗꯤ ꯑꯋꯥꯕꯁꯨ ꯌꯥꯝ ꯊꯦꯡꯅꯔꯛꯑꯦꯀꯣ꯫ ꯑꯋꯥꯕꯁꯨ ꯑꯗꯨꯛꯀꯤ ꯃꯇꯤꯛ ꯑꯋꯥꯕ ꯊꯦꯡꯅꯔꯛꯏ ꯁꯦꯡꯅ꯫ ꯑꯗꯨꯕꯨ ꯑꯩꯅ ꯏꯁꯩꯒ ꯁꯨꯝ ꯑꯩꯈꯣꯏ ꯑꯣꯖꯥ ꯏꯁꯩ ꯌꯥꯝ ꯁꯛꯆꯔꯝꯃꯦꯕꯀꯣ ꯑꯩꯗꯤ꯫ ꯑꯩꯈꯣꯏ ꯑꯣꯖꯥ ꯅꯧꯕꯒꯤ ꯑꯗꯨ ꯏꯁꯩꯒ ꯁꯛ ꯆꯠꯄꯗꯀꯣ ꯅꯨꯡꯕꯨ ꯅꯨꯡꯁꯤ꯫ ꯒꯥꯔꯤꯁꯦ ꯑꯩ ꯉꯁꯥꯏꯈꯩ ꯑꯩꯅ ꯁꯨꯝ ꯑꯩꯅ ꯑꯗꯨꯝ ꯄꯟꯖꯔꯝꯃꯒꯦꯀꯣ꯫ ꯍꯥꯏꯕꯤꯌꯨ ꯗꯗꯥ꯫ ꯑꯩꯅ ꯑꯍꯥꯟꯕ ꯁ꯭ꯇꯦꯖꯇ ꯍꯥꯏꯗꯤ ꯊꯣꯛꯑꯒ ꯍꯥꯏꯇꯥꯔꯦ, ꯁ꯭ꯇꯦꯖ ꯃꯊꯛꯇ ꯀꯥꯔꯛꯑꯒ ꯁꯨꯝ ꯑꯣꯖꯥꯒꯤ ꯃꯇꯧꯒ ꯇꯝꯃꯒ ꯁꯨꯝ ꯃꯤꯒꯤ ꯏꯁꯩ ꯃꯐꯝꯗꯒ ꯁꯨꯝ ꯊꯣꯛꯑꯒ ꯁꯛꯆꯔꯛꯄꯁꯦ ꯍꯥꯏꯇꯥꯔꯦ꯫ ꯈꯥꯡꯉꯕꯣꯛꯇꯒꯤ ꯍꯥꯏꯇꯥꯔꯦ꯫ ꯍꯧꯖꯤꯛ ꯃꯌꯥꯝꯅ ꯈꯪꯕꯤꯔꯤꯕ ISS sound ꯑꯁꯤꯒꯤ ꯏꯟꯖꯤꯅꯤꯌꯥꯔ ꯑꯣꯏꯕꯤꯔꯤꯕ ꯑꯩꯒꯤ ꯗꯗꯥ ꯅꯅꯥꯎ ISS ꯃꯌꯥꯝꯅ ꯍꯥꯏꯔ ꯈꯪꯕꯤꯕꯁꯦ꯫ ꯏꯌꯥꯝꯕꯁꯤꯅ ꯑꯩꯁꯦ, ꯏꯌꯥꯝꯕꯁꯤꯒ ꯑꯩꯁꯦ ꯐꯤꯂꯝ ꯑꯃ ꯀꯥꯞꯄꯗ ꯍꯥꯏꯇꯥꯔꯦ, ꯊꯦꯡꯅꯕ꯫ ꯑꯗꯨꯗꯒꯤ ꯃꯥꯅ ꯑꯗꯨꯃꯥꯏꯅ ꯈꯪꯅꯔꯒ ꯍꯥꯏꯇꯥꯔꯦ, ꯑꯩꯁꯦ ꯑꯗꯨꯃꯥꯏꯅ ꯈꯪꯅꯈꯤꯕ ꯅꯨꯃꯤꯠꯇꯒꯤ ꯅꯣꯡꯉꯥꯜꯂꯒ, "ꯍꯦꯔꯥꯎ, ꯅꯪ ꯁꯨꯃꯥꯏꯅ ꯇꯧꯔꯒ ꯏꯁꯩ ꯀꯩꯅꯣ ꯇꯧ ꯈꯣꯠꯂꯨ, ꯏꯁꯩ ꯁꯛꯄ ꯈꯣꯠꯄ ꯁꯨꯃꯥꯏꯅ ꯂꯥꯛꯎ ꯈꯣꯠꯂꯨ" ꯀꯥꯏꯅ ꯅꯨꯃꯤꯠꯁꯤꯗꯀꯣ, ꯑꯩ ꯍꯧꯖꯤꯛꯐꯥꯎ ꯑꯗꯨꯝ ꯀꯥꯎꯗ꯭ꯔꯤ꯫ ꯑꯩꯅ ꯁꯨꯝ ꯀꯩꯅꯣ ꯇꯧꯔꯤꯀꯥꯟꯗ, ꯌꯨꯝꯗ ꯁꯨꯝ ꯂꯩꯔꯤꯀꯥꯟꯗ ꯍꯥꯏꯇꯥꯔꯦꯀꯣ, ꯌꯨꯝꯒꯤ ꯊꯕꯛ ꯇꯧꯔꯀꯥꯟꯗ ꯑꯗꯨꯗ ꯇꯧꯕꯤꯔꯦ ꯑꯩꯅ ꯐꯣꯟ꯫ ꯑꯗꯨꯒ ꯏꯁꯩ ꯃꯐꯝ ꯅꯤꯄꯥꯟꯒ ꯍꯥꯏꯔꯛꯑꯦꯕꯀꯣ ꯅꯨꯃꯤꯠꯁꯦꯀꯣ꯫ ꯍꯥꯏꯗꯤ ꯅꯣꯡꯃ ꯈꯛꯇꯒꯤ ꯅꯠꯇꯦꯀꯣ ꯄ꯭ꯔꯣꯒ꯭ꯔꯥꯝꯁꯦ, ꯅꯣꯡꯃꯒꯤ ꯑꯃꯃꯝ ꯁꯨꯝ ꯍꯥꯏꯇꯥꯔꯦ꯫ ꯁꯤ ꯅꯪ ꯁꯛꯄ ꯂꯥꯛꯎ ꯈꯣꯠꯂꯨꯒ ꯇꯧꯔꯒ ꯍꯥꯏꯇꯥꯔꯦ꯫ ꯑꯗꯨꯃꯥꯏꯅ ꯇꯧꯔꯒ ꯗꯗꯥꯁꯤꯅ ꯇꯧꯕꯤꯔꯛꯑꯦ꯫ ꯑꯁ, ꯄꯨꯔꯥ ꯑꯩ ꯑꯗꯨꯝ ꯃꯤꯠ ꯊꯃꯣꯏꯗ ꯄꯤ ꯇꯥꯏ ꯍꯥꯏꯇꯥꯔꯦꯀꯣ, ꯃꯤꯠꯇꯤ ꯅꯠꯇꯕ꯫ ꯑꯗꯨꯃꯥꯏꯅ ꯇꯧꯔꯒ ꯁꯨꯝ ꯅꯨꯡꯁꯤ, ꯑꯩꯉꯣꯟꯗ ꯌꯥꯝ ꯑꯗꯨꯃꯥꯏꯅ ꯇꯧꯗꯤ ꯇꯧꯖꯅꯤꯡꯉꯒ ꯑꯩꯒꯤ ꯂꯝꯕꯤ ꯑꯝꯇ ꯂꯩꯇꯕꯗꯣ, ꯑꯗꯨꯃꯥꯏꯅ ꯗꯗꯥꯁꯤꯅ ꯑꯍꯥꯟꯕ ꯑꯗꯨꯃꯥꯏꯅ ꯇꯧꯕꯤꯔꯛꯑꯦ꯫ ꯑꯩ ꯗꯗꯥꯕꯨꯁꯨ ꯉꯁꯤ ꯉꯥꯛꯂꯧꯒꯤ ꯃꯥꯏꯀꯩꯗꯒꯤ ꯍꯥꯏꯇꯥꯔꯦ, ꯌꯥꯝ ꯊꯥꯒꯠꯆꯩ ꯏꯌꯥꯝꯕꯕꯨꯁꯨꯀꯣ꯫ ꯑꯗꯨꯃꯥꯏꯅ ꯇꯧꯔꯒ ꯇꯧꯔꯛꯑꯦ꯫ ꯑꯗꯨꯃꯥꯏꯅ ꯋꯥꯅ ꯇꯧꯔꯛꯑꯦ꯫ ꯑꯗꯩ ꯏꯁꯩ ꯁꯨꯝ ꯗꯗꯥꯒꯤ ꯃꯇꯝꯗꯨꯗ ꯖꯤꯞꯇꯨꯗꯒ ꯅꯞꯄ ꯆꯠꯂꯒꯀꯣ, ꯅꯣꯡꯉꯥꯜꯂꯒ ꯍꯜꯂꯛꯄꯀꯣ, ꯁꯨꯃꯥꯏꯅꯒ ꯇꯧꯕ ꯃꯌꯥꯝ ꯌꯥꯎꯔꯦ꯫ ꯑꯗꯨ ꯃꯇꯨꯡꯗ ꯑꯩꯁꯦ ꯁ꯭ꯀꯨꯇꯔ ꯑꯃ ꯍꯥꯏꯇꯥꯔꯦ, ꯑꯩꯈꯣꯏꯒꯤ ꯁ꯭ꯀꯨꯇꯔꯁꯤꯗ ꯏꯁꯩꯒꯥꯁꯦ ꯆꯠꯂꯒꯀꯣ, ꯃꯤ ꯃꯃꯥꯡꯗ ꯄꯨꯁꯟꯕ ꯏꯀꯥꯏꯗꯅ ꯂꯥꯞꯅꯒ ꯈꯥꯝꯃꯝꯃꯒꯀꯣ, ꯑꯁ, ꯈꯣꯡꯅꯒ ꯆꯪꯉꯛꯑꯒ ꯍꯥꯏꯇꯥꯔꯦ꯫ ꯑꯗꯨꯃꯥꯏꯅ ꯇꯧꯔꯒ ꯌꯥꯝ ꯑꯗꯨꯛꯀꯤ ꯃꯇꯤꯛ ꯋꯥ ꯁꯨꯝ ꯍꯥꯏꯇꯥꯔꯦ, ꯑꯗꯨꯃꯥꯏꯅꯗꯤ ꯇꯧꯔꯛꯑꯦ꯫ ꯇꯧꯕꯗꯕꯨ ꯊꯃꯣꯏ ꯁꯦꯡꯅ ꯄꯥꯝꯖꯔꯨꯕꯗꯨꯅ ꯃꯌꯥꯝꯁꯦ ꯇꯧꯕ ꯉꯝꯃꯤꯅꯦꯕ꯫ ꯑꯗꯨꯃꯥꯏꯅ ꯌꯥꯝ ꯄꯥꯝꯖꯅꯗꯤ ꯇꯧꯔꯛꯏ꯫ ꯇꯧꯕꯇꯕꯨ ꯑꯩ ꯑꯣꯖꯥ ꯒꯨꯔꯨ ꯍꯥꯏꯇꯥꯔꯦꯀꯣ, ꯂꯩꯔꯤꯕ ꯈꯨꯗꯤꯡꯃꯛ ꯑꯩꯒꯤ ꯊꯃꯣꯏꯗ ꯂꯣꯏꯅ ꯅꯨꯡꯁꯤꯖꯩ꯫ ꯑꯗꯨꯒ ꯑꯩꯈꯣꯏ ꯈꯨꯗꯤꯡꯃꯛꯁꯦ ꯍꯥꯏꯇꯥꯔꯦ, ꯑꯥꯔꯇꯤꯁ ꯑꯣꯏꯔꯒꯁꯨ ꯑꯩꯈꯣꯏ ꯈꯨꯗꯤꯡꯃꯛꯁꯦ, ꯑꯅꯧꯕ ꯑꯩꯈꯣꯏꯕꯨꯁꯨ ꯍꯥꯏꯇꯥꯔꯦꯀꯣ, ꯁꯨꯝ ꯑꯣꯖꯥ ꯒꯨꯔꯨꯁꯤꯡꯅ ꯑꯗꯨꯝ ꯁꯞꯄꯣꯔꯠ ꯇꯧꯕꯤꯔꯒ, "ꯑꯩ ꯁꯤꯗ ꯆꯠꯂꯨ, ꯁꯤꯗ ꯆꯠꯂꯨ" ꯀꯥꯏꯅ ꯇꯥꯛꯄꯤꯕꯀꯣ꯫ ꯇꯥꯛꯁꯨ ꯑꯗꯨꯝ ꯇꯥꯛꯄꯤ꯫ ꯑꯣꯖꯥ ꯃꯌꯥꯝꯁꯨ ꯑꯗꯨꯝ ꯂꯣꯏ ꯅꯨꯡꯁꯤ ꯑꯩꯉꯣꯟꯗꯀꯣ꯫ ꯑꯗꯒꯤ ꯏꯁꯨꯡ ꯏꯃꯥꯟꯅꯕ ꯈꯨꯗꯤꯡꯃꯛ ꯑꯩꯅ ꯊꯦꯡꯅꯖꯔꯛꯄꯗꯗꯤ ꯑꯗꯨꯝ ꯑꯐꯕꯔꯣꯝꯗ ꯍꯥꯏꯇꯥꯔꯦ, ꯁꯨꯃꯥꯏꯅ ꯇꯧꯃꯤꯟꯅꯁꯤ ꯈꯣꯠꯃꯤꯟꯅꯁꯤ ꯁꯨꯃꯥꯏꯅ ꯂꯣꯏ ꯊꯦꯡꯅꯔꯛꯏ꯫ ꯋꯥꯕ ꯍꯥꯏꯔꯒꯗꯤ ꯁꯨꯝ ꯏꯁꯥꯅ ꯍꯣꯠꯅꯖꯔꯛꯄ, ꯑꯗꯒꯤ ꯀꯃꯥꯏꯅ ꯀꯩꯅꯣ ꯇꯧꯅꯤ ꯈꯣꯠꯅꯤꯀꯣ, ꯁꯨꯝꯕ ꯑꯗꯨꯃꯥꯏꯅ ꯑꯋꯥꯕꯁꯨ ꯊꯦꯡꯅꯔꯛꯏ꯫ ꯑꯗꯨꯗ ꯋꯥꯔꯤꯁꯦ ꯑꯋꯥꯕꯒꯤ ꯃꯤꯀꯨꯞꯁꯤꯕꯨꯗꯤ ꯁꯤꯌꯔ ꯇꯧꯕꯤꯔꯝꯃꯦ꯫ ꯑꯗꯣ ꯅꯨꯡꯉꯥꯏꯕꯒꯤ ꯍꯥꯏꯇꯥꯔꯦ, ꯅꯨꯡꯉꯥꯏꯕꯒꯤ ꯃꯤꯀꯨꯞ ꯑꯃꯇꯪꯁꯨ ꯁꯤꯌꯔ ꯇꯧꯕꯤꯔꯝꯃꯣ꯫ ꯑꯩꯅ ꯈ꯭ꯋꯥꯏꯗꯒꯤ ꯅꯨꯡꯉꯥꯏꯕ ꯑꯃ ꯍꯥꯏꯖꯔꯒꯗꯤ, ꯁꯦꯡꯅ ꯊꯧꯕꯥꯜ ꯂꯩꯁꯥꯡꯊꯦꯝꯗꯅꯦ꯫ ꯑꯩꯅ ꯑꯩꯒꯤ ꯏꯁꯦꯟꯅꯨꯄꯥ, ꯍꯧꯖꯤꯛꯅ ꯁꯤꯔꯣꯏ ꯂꯤꯂꯤ ꯕꯦꯟꯗ ꯃꯥꯁꯨ ꯂꯩꯖꯕꯅꯦꯕꯀꯣ, ꯃ꯭ꯌꯨꯖꯤꯁꯤꯌꯥꯟ ꯑꯣꯏꯅ꯫ ꯃꯇꯝꯗꯨꯗꯗꯤ ꯃꯥ ꯂꯩꯇ꯭ꯔꯤꯀꯣ꯫ ꯏꯕꯥꯅꯤꯁꯦ ꯑꯩꯈꯣꯏ ꯃꯥꯃꯣꯏ ꯃꯆꯥꯅꯤꯀꯣ꯫ ꯃꯥꯅ ꯃꯣꯏ ꯂꯩꯀꯥꯏꯗ, "ꯏꯕꯥꯏ, ꯁꯤꯗ ꯅꯪ ꯏꯁꯩ ꯑꯃ ꯁꯛꯇ ꯌꯥꯔꯣꯏ"ꯅ ꯇꯧꯔꯒ ꯃꯇꯝꯗꯨꯗ ꯍꯥꯏꯇꯥꯔꯦ꯫ ꯃꯇꯝꯗꯨꯗ ꯁꯥꯂꯥꯏ ꯕꯦꯟ ꯇꯧꯋꯦꯀꯣ꯫ ꯑꯩꯈꯣꯏ ꯗꯥ ꯁꯥꯃꯨ ꯍꯣꯏꯒꯤ, ꯗꯥ ꯄ꯭ꯔꯇꯥꯞ ꯍꯣꯏ ꯃꯣꯏ ꯕꯦꯟꯁꯦ꯫ ꯁꯤ ꯇꯧꯋꯦ꯫ ꯑꯗꯨꯗ ꯏꯁꯩ ꯁꯛꯑꯦ ꯑꯩꯁꯦ꯫ ꯁꯛꯑ ꯃꯇꯨꯡꯗ ꯀꯨꯝꯃꯛꯄꯁꯤꯗ ꯍꯥꯏꯇꯥꯔꯦ, ꯗꯨꯔꯒꯥ ꯄꯨꯖꯥꯒꯤ ꯏꯁꯩ, ꯗꯨꯔꯒꯥ ꯄꯨꯖꯥꯒꯤ ꯏꯁꯩꯁꯦ ꯅꯪ ꯁꯛꯄꯤꯌꯨ, ꯅꯣꯏ ꯑꯣꯖꯥꯒꯤ ꯏꯁꯩꯁꯦ ꯁꯛꯄꯤꯌꯨ ꯀꯥꯏꯅ ꯑꯩꯉꯣꯟꯗ ꯍꯦꯛ ꯀꯨꯝꯃꯛꯄꯒ ꯍꯥꯏꯔꯛꯄ ꯍꯥꯏꯇꯥꯔꯦꯀꯣ, ꯕꯥꯇꯣꯟꯒ ꯄꯤꯔꯛꯄ꯫ ꯑꯁ, ꯑꯗꯨꯗꯒꯤ ꯍꯦꯟꯅ ꯑꯩꯉꯣꯟꯗ ꯅꯨꯡꯉꯥꯏꯕꯁꯦ ꯁꯦꯡꯅ ꯍꯦꯛꯇ ꯑꯗꯨꯃꯨꯛ ꯅꯨꯡꯉꯥꯏꯕꯗꯤ ꯌꯥꯎꯗꯦ ꯁꯦꯡꯅ꯫ ꯇꯧꯕꯇꯕꯨ ꯑꯩꯗꯤ ꯏꯁꯣꯔꯁꯨ ꯌꯥꯝ ꯊꯥꯖꯖꯩꯕꯀꯣ꯫ ꯅꯨꯃꯤꯠꯁꯦ ꯂꯣꯛꯁꯦ ꯊꯨꯡꯉꯕ꯫ ꯑꯗꯩ ꯗꯨꯔꯒꯥ ꯄꯨꯖꯥ ꯏꯁꯩꯗꯤ ꯑꯩ ꯌꯥꯎꯔꯔꯣꯏꯒꯦ ꯍꯥꯏꯕꯁꯨ ꯀꯀꯥꯈꯩꯗꯨꯅ ꯌꯥꯗ꯭ꯔꯦꯕꯀꯣ꯫ "ꯑꯦ, ꯅꯪꯗꯤ ꯌꯥꯎꯍꯟꯅꯤꯡꯉꯤ, ꯑꯩꯈꯣꯏꯅ ꯁꯨꯝ ꯌꯥꯎꯍꯟꯅꯤꯡ ꯇꯧꯕꯅꯤ, ꯍꯥꯏꯐꯦꯠꯇꯪ ꯌꯥꯎꯕꯤꯌꯨ ꯈꯣꯠꯄꯤꯌꯨꯅ" ꯃꯣꯏꯅꯁꯨ ꯐꯖꯅ ꯍꯥꯏꯕꯗꯒꯤ ꯑꯩꯁꯦ, ꯑꯩꯅ ꯂꯥꯠꯂꯤꯕ ꯏꯁꯣꯔꯗꯣ ꯐꯖꯅ ꯈꯣꯏꯔꯝꯃꯀꯥꯟꯗ ꯑꯩ ꯂꯣꯛꯀ ꯊꯨꯡꯉꯤꯀꯣ ꯈꯣꯡ ꯁꯤꯅꯤ꯫ ꯁꯛꯑꯀꯥꯟꯗ ꯑꯗꯨꯝ ꯁꯤꯔꯛꯇꯕ꯫ ꯑꯁ, ꯄꯨꯔꯥ ꯑꯗꯨꯗꯩ ꯍꯦꯟꯅ ꯅꯨꯡꯉꯥꯏꯕꯗꯤ ꯑꯩ ꯁꯦꯡꯅ ꯑꯩꯒꯤ ꯊꯃꯣꯏꯒꯤ ꯑꯣꯏꯅ ꯍꯥꯏꯇꯥꯔꯦ, ꯌꯥꯝ ꯅꯨꯡꯉꯥꯏ ꯑꯗꯨ ꯃꯤꯀꯨꯞꯇꯨꯝꯗꯤ꯫ ꯌꯥꯝ ꯅꯨꯡꯉꯥꯏꯔꯦꯗ, ꯗꯗꯥꯒꯤ ꯃꯤꯀꯨꯞꯁꯤꯡꯁꯤꯃꯁꯨ ꯑꯩꯈꯣꯏꯒꯤ ꯉꯁꯤꯒꯤ ꯋꯥꯔꯤ ꯋꯥꯇꯥꯏ ꯁꯥꯟꯅꯕꯁꯤꯒꯤ ꯇꯥꯟꯖꯥ ꯂꯧꯔ ꯁꯤꯌꯔ ꯇꯧꯕꯤꯔꯝꯕꯁꯦ꯫ ꯑꯗꯨ ꯗꯗꯥ, ꯃꯈꯥ ꯇꯥꯔꯛꯄ ꯑꯣꯏꯅ ꯍꯥꯏꯇꯥꯔꯦ, ꯍꯧꯖꯤꯛꯁꯦ ꯇꯁꯦꯡꯅ ꯃꯌꯥꯝꯅꯁꯨ ꯌꯥꯝ ꯄꯥꯝꯅ ꯇꯥꯅꯕ ꯏꯁꯩ ꯉꯥꯛꯇꯁꯨ ꯑꯣꯏꯌꯦꯕ ꯗꯗꯥꯒꯤ ꯏꯁꯩꯁꯦ꯫ ꯑꯗꯣ ꯗꯗꯥ, ꯁꯨꯝ ꯗꯗꯥꯒꯤ ꯊꯥꯏꯅꯗꯒꯤ ꯍꯣꯠꯅꯖꯔꯛꯄ ꯃꯌꯥꯝꯗꯨꯒ ꯍꯥꯏꯇꯥꯔꯦ, ꯍꯧꯖꯤꯛ ꯃꯌꯥꯝꯅ ꯁꯨꯃꯥꯏꯅꯒ, ꯃꯌꯥꯝꯅ ꯂꯥꯏꯛ ꯄꯥꯝꯕꯤꯕ, ꯃꯌꯥꯝ ꯅꯨꯡꯁꯤꯕꯤꯕ ꯁꯤ ꯗꯗꯥꯒꯤ ꯊꯃꯣꯏꯗꯗꯤ ꯀꯔꯤ ꯐꯥꯎꯕꯤ? ꯗꯗꯥ ꯀꯔꯤ ꯍꯥꯏꯕꯤꯅꯤꯡꯉꯤ ꯁꯤꯒꯤ ꯃꯇꯥꯡꯁꯦ? ꯑꯩ ꯏꯔꯝꯗꯝ ꯑꯁꯤꯗ ꯂꯩꯕꯤꯔꯤꯕꯀꯣ ꯈꯨꯗꯤꯡꯃꯛ ꯍꯥꯏꯇꯥꯔꯦ, ꯑꯩꯅ ꯌꯥꯝ ꯊꯤꯅ ꯊꯃꯣꯏꯗ ꯔꯦꯁꯄꯦꯛ ꯇꯧꯖꯩ, ꯑꯗꯨꯒ ꯌꯥꯝꯁꯨ ꯍꯔꯥꯎꯖꯩꯀꯣ꯫ ꯃꯣꯏꯅ ꯅꯨꯡꯁꯤꯗ꯭ꯔꯗꯤ ꯂꯣꯏꯔꯦ, ꯑꯩꯈꯣꯏꯅ ꯍꯣꯠꯅꯖꯔꯒꯁꯨꯀꯣ꯫ ꯑꯗꯨꯕꯨ ꯑꯗꯨꯝ ꯍꯩꯇ ꯍꯩꯇ ꯁꯨꯝ ꯑꯩꯅ ꯑꯩꯒꯤ ꯊꯃꯣꯏꯗ ꯂꯩꯖꯔꯤꯕ ꯈꯔ ꯍꯣꯠꯅꯖꯕꯗ, ꯍꯥꯏꯗꯤ ꯅꯨꯡꯁꯤꯅ ꯇꯥꯕꯤꯔꯤꯁꯦ, ꯑꯩꯕꯨ ꯁꯞꯄꯣꯔꯠ ꯇꯧꯕꯤꯔꯤꯁꯦ, ꯁꯤꯗꯒꯤ ꯍꯦꯟꯅ ꯑꯩ ꯃꯌꯥꯝꯗ ꯑꯩꯅ ꯄꯦꯟꯖꯕ ꯂꯩꯇꯦ꯫ ꯑꯗꯨꯒ ꯃꯇꯨꯡ ꯇꯥꯔꯛꯄꯗꯁꯨ ꯍꯥꯏꯇꯥꯔꯦꯀꯣ, ꯑꯗꯨꯝ ꯅꯨꯡꯁꯤꯕꯤꯌꯨ꯫ ꯑꯗꯒꯤ ꯑꯩꯒꯤ ꯑꯁꯣꯏꯕ ꯈꯣꯠꯄ ꯂꯩꯔꯒꯁꯨꯀꯣ, ꯑꯗꯨꯝ ꯍꯥꯏꯇꯥꯔꯦ, ꯑꯩ ꯃꯌꯥꯝꯒꯤ ꯀꯃꯦꯟꯗ ꯅꯠꯇꯕ, ꯄ꯭ꯔꯥꯏꯚꯦꯠ ꯑꯣꯏꯅ ꯑꯗꯨꯝ "ꯑꯦ, ꯁꯨꯃꯥꯏꯅꯒ ꯇꯧꯍꯟꯅꯤꯡꯉꯤ" ꯀꯥꯏꯅ ꯍꯥꯏꯔꯛꯄꯗꯣ, ꯑꯗꯨꯃꯛꯅꯦ ꯔꯥꯍꯨꯜ, ꯑꯩꯒꯤ ꯊꯃꯣꯏꯗ ꯂꯩꯖꯕ ꯄꯥꯝꯖꯕꯗꯤ꯫ ꯇꯁꯦꯡꯅ ꯃꯌꯥꯝꯅ ꯁꯖꯦꯁ ꯇꯧꯕꯤꯔꯛꯄ, ꯃꯌꯥꯝꯅ ꯍꯥꯏꯕꯤꯔꯛꯄꯁꯤꯡꯁꯦ ꯗꯗꯥꯅ ꯊꯃꯣꯏꯗ ꯂꯣꯏꯅꯃꯛ ꯊꯝꯖꯩꯌꯦ, ꯃꯌꯥꯝꯅ ꯍꯥꯏꯕꯁꯨ ꯂꯣꯏꯅꯃꯛ ꯇꯥꯅꯤ ꯍꯥꯏꯕꯅꯦꯕ꯫ ꯇꯥꯅꯤ, ꯇꯥꯅꯤ, ꯑꯩꯗꯤ ꯇꯥꯅꯤ꯫ ꯑꯗꯨ ꯗꯗꯥ, ꯑꯩꯈꯣꯏꯒꯤ ꯑꯦꯁꯄꯥꯏꯔꯤꯡ ꯑꯥꯔꯇꯤꯁ ꯑꯃ ꯑꯣꯏꯅ ꯍꯥꯏꯇꯥꯔꯦ, ꯁꯨꯃꯥꯏꯅ ꯂꯩꯔꯛꯄꯁꯤꯗꯀꯣ, ꯍꯥꯏꯗꯤ ꯍꯧꯖꯤꯛ ꯂꯩꯔꯤꯕ ꯏꯔꯝꯗꯝꯒꯤ ꯐꯤꯕꯝꯁꯤꯒ ꯍꯥꯏꯇꯥꯔꯦ, ꯁꯤꯗꯩꯁꯤꯗ ꯊꯦꯡꯅꯕ ꯕꯤꯒꯦꯁ ꯆꯦꯂꯦꯟꯖꯦꯁꯀꯨꯝꯕ ꯍꯥꯏꯔꯁꯨꯀꯣ, ꯗꯗꯥ, ꯑꯥꯔꯇꯤꯁ ꯑꯃ ꯑꯣꯏꯅ ꯀꯔꯤ ꯀꯔꯤꯅ ꯃꯔꯨ ꯑꯣꯏꯅꯒꯗꯤ ꯊꯦꯡꯅꯩ ꯍꯧꯖꯤꯛ ꯍꯧꯖꯤꯛꯀꯤ ꯂꯩꯔꯤꯕ ꯀꯟꯗꯤꯁꯟꯁꯤꯗ ꯍꯥꯏꯇꯥꯔꯦ? ꯍꯧꯖꯤꯛꯇ ꯂꯩꯔꯤꯕ ꯀꯟꯗꯤꯁꯟꯁꯤꯗꯗꯤ ꯁꯦꯡꯅ, ꯍꯣꯏ, ꯑꯩꯈꯣꯏ ꯑꯗꯨꯝ ꯃꯅꯤꯄꯨꯔꯁꯦ ꯇꯪꯗꯨ ꯂꯩꯇꯥꯕ ꯑꯃ ꯄꯥꯛ ꯑꯣꯏꯗ꯭ꯔꯤꯗꯤ ꯑꯗꯨꯝ ꯂꯣꯏ ꯈꯪꯅꯔꯕꯅꯤꯀꯣ꯫ ꯃꯥꯅꯦ꯫ ꯑꯗꯣ ꯁꯤ ꯑꯣꯏꯗꯕꯁꯤꯒꯤ ꯅꯨꯡꯉꯥꯏꯇꯕꯁꯦ ꯁꯤꯃꯗꯤ ꯑꯗꯨꯝ ꯐꯥꯎꯋꯦ ꯍꯥꯏꯇꯥꯔꯦ꯫ ꯑꯩꯈꯣꯏꯅ ꯏꯁꯩ ꯅꯣꯡꯃꯥꯏ ꯑꯃꯃꯛꯇ ꯇꯧꯔꯒꯁꯨꯀꯣ, ꯍꯥꯏꯕꯗꯤ ꯌꯥꯝ ꯀꯥ ꯍꯦꯟꯅ ꯁꯨꯝ ꯅꯍꯥꯟꯋꯥꯏ ꯊꯥꯏꯅꯗꯧꯅ ꯍꯥꯏꯇꯥꯔꯦꯀꯣ, ꯇꯧꯊꯣꯛꯄ, ꯑꯗꯒꯤ ꯌꯥꯝ ꯂꯥꯡꯊꯣꯛꯄ ꯈꯣꯠꯇꯣꯛꯄꯁꯨ ꯑꯗꯨꯝ ꯕ꯭ꯔꯦꯛꯇꯤ ꯈꯔ ꯈꯔ ꯂꯣꯏ ꯐꯥꯖꯩꯕ ꯊꯃꯣꯏꯗ ꯍꯥꯏꯇꯥꯔꯦ꯫ ꯍꯥꯏꯗꯤ ꯑꯩꯅ ꯄꯟꯗ꯭ꯔꯒꯁꯨ ꯃꯌꯥꯝꯅ ꯈꯪꯕꯤꯔꯕꯅꯤ, ꯁꯨꯝ ꯇꯪꯗꯨ ꯂꯩꯇꯥꯗꯕ ꯑꯃ ꯂꯩꯕꯅꯤꯅ, ꯑꯗꯨꯒꯤ ꯄꯣꯠꯇꯨꯝꯗꯤ ꯑꯗꯨꯝ ꯐꯥꯎꯖꯩ ꯍꯥꯏꯇꯥꯔꯦ ꯑꯩꯒꯤ ꯑꯣꯏꯅ, ꯑꯩ ꯊꯃꯣꯏꯗ꯫ ꯑꯗꯨꯗ ꯑꯗꯨꯝ ꯏꯁꯩꯁꯦ ꯍꯧꯖꯤꯛꯇꯤ ꯈꯤꯇꯪ ꯈꯨꯗꯣꯡ ꯆꯥꯗꯕꯒ ꯇꯣꯛꯇꯣꯏꯅꯦ, ꯈꯤꯇꯪ ꯐꯔꯛꯄꯒ ꯑꯃꯨꯛ ꯇꯧꯔꯛꯇꯣꯏꯅꯦ꯫ ꯑꯗꯣ ꯁꯤꯗꯩꯁꯤꯗ ꯍꯥꯏꯇꯥꯔꯦ, ꯑꯗ ꯁ꯭ꯇꯦꯖꯇ ꯁꯨꯃꯥꯏꯅ ꯅꯣꯡ ꯅꯤꯅꯤ ꯑꯃꯨꯛ ꯆꯠꯂꯝꯕ, ꯑꯃꯨꯛ ꯂꯦꯞꯄ, ꯑꯗꯩꯗꯤ ꯂꯦꯞꯄ ꯍꯥꯏꯔꯒ ꯅꯣꯡ ꯅꯤꯅꯤ ꯂꯦꯞꯄ ꯅꯠꯇꯕ, ꯄꯨꯔꯥꯒ ꯑꯃꯨꯛ ꯂꯦꯞꯊꯣꯛꯈꯤꯕ, ꯁꯨꯃꯥꯏꯅ ꯇꯧꯔꯛꯄꯁꯤꯗ ꯑꯥꯔꯇꯤꯁ ꯑꯃ ꯑꯣꯏꯅ ꯍꯥꯏꯇꯥꯔꯦ, ꯁꯤꯁꯨ ꯏꯁꯥꯗ ꯀꯔꯤ ꯀꯔꯤ ꯑꯦꯛꯁꯄꯤꯔꯤꯌꯦꯟꯁ ꯊꯦꯡꯅꯕꯤ, ꯑꯗꯨꯗꯒꯤ ꯏꯁꯩ ꯁꯛꯄ ꯍꯥꯏꯁꯤꯃꯛꯇꯕꯨ ꯚꯣꯀꯦꯜꯒꯤ ꯑꯣꯏꯕ ꯀꯩꯅꯣꯅꯤꯅꯀꯣ, ꯀꯔꯤ ꯀꯔꯤ ꯊꯦꯡꯅꯕꯤ, ꯁꯤ ꯃꯇꯥꯡꯁꯤꯁꯨ ꯈꯤꯇꯪ ꯁꯤꯌꯔ ꯇꯧꯕꯤꯔꯝꯃꯨꯅꯦ꯫ ꯁꯨꯝ ꯆꯠꯂꯨꯔꯒ ꯂꯦꯞꯄꯁꯦ, ꯍꯣꯏ, ꯊꯃꯣꯏꯗ ꯅꯨꯡꯉꯥꯏꯇꯕꯕꯨꯗꯤ ꯐꯥꯎꯏꯀꯣ꯫ ꯁꯨꯝ ꯁꯛꯈ꯭ꯔꯒꯅ, ꯑꯗꯨꯝ ꯁꯛꯈ꯭ꯔꯒꯅ ꯑꯗꯨꯝ ꯑꯩꯈꯣꯏꯗꯁꯨ ꯏꯁꯥꯗ ꯅꯨꯡꯉꯥꯏꯕ ꯑꯗꯨꯝꯕꯨꯗꯤ ꯐꯥꯎꯖꯩꯀꯣ꯫ ꯍꯥꯏꯗꯤ ꯃꯌꯥꯝꯒ ꯍꯦꯟꯅ ꯅꯛꯁꯟꯅꯕꯒꯤ ꯄꯣꯠꯇꯨꯃ ꯑꯗꯨꯝ ꯇꯣꯏꯗꯅꯀꯣ꯫ ꯇꯧꯕꯇꯕꯨ ꯂꯦꯞꯄꯤꯁꯤꯁꯨ ꯀꯩꯁꯨ ꯅꯨꯡꯉꯥꯏꯇꯕꯗꯤ ꯐꯥꯎꯗꯦ ꯑꯃꯔꯣꯝꯗ, ꯍꯥꯏꯕꯗꯤ ꯂꯩꯕꯥꯛꯀꯤ ꯑꯣꯏꯕ ꯃꯌꯥꯝ ꯂꯦꯞꯃꯤꯟꯅꯕꯅꯤꯅꯀꯣ, ꯑꯩꯈꯣꯏ ꯈꯨꯗꯤꯡꯃꯛ ꯂꯣꯏ ꯁꯔꯨꯛ ꯌꯥꯐꯝ ꯊꯣꯛꯑꯦꯅ ꯈꯜꯂꯒ, ꯑꯗꯨꯃꯥꯏꯅ ꯍꯥꯏꯇꯥꯔꯦ, ꯑꯩꯈꯣꯏ ꯂꯦꯞꯈ꯭ꯔꯦ ꯈꯣꯠꯈ꯭ꯔꯦꯅ ꯑꯗꯨꯒꯤ ꯄꯣꯠꯇꯤ ꯂꯩꯇꯦ꯫ ꯊꯕꯛ ꯈꯨꯗꯤꯡꯃꯛꯇ ꯑꯗꯨꯝ ꯌꯥꯎꯖꯅꯤꯡꯕꯒꯤ ꯑꯄꯥꯝꯕꯗꯣ, ꯑꯗꯨꯃꯥꯏꯅ ꯃꯌꯥꯝꯒꯤ ꯊꯕꯛꯅꯤꯅ ꯂꯣꯏ ꯁꯤꯌꯥꯔ ꯇꯧꯅꯤꯡꯉꯦ ꯑꯩꯗꯤ, ꯍꯥꯏꯕꯗꯤ ꯁꯔꯨꯛ ꯌꯥꯅꯤꯡꯉꯦꯕꯀꯣ꯫ ꯍꯣꯏ, ꯌꯥꯝꯅ ꯊꯃꯣꯏꯗꯒꯤ ꯍꯥꯏꯇꯥꯔꯦ, ꯗꯗꯥꯒꯤ ꯄꯥꯎꯈꯨꯝꯁꯤꯡꯁꯨ ꯌꯥꯝ ꯅꯨꯡꯁꯤ ꯅꯨꯡꯁꯤꯅꯁꯨ ꯈꯨꯝꯗꯣꯛꯄꯤꯔꯛꯑꯦ ꯗꯗꯥ, ꯌꯥꯝ ꯅꯨꯡꯉꯥꯏꯖꯩ ꯍꯥꯏꯇꯥꯔꯦ꯫ ꯑꯗꯣ ꯗꯗꯥ, ꯉꯁꯥꯏꯒꯤ ꯁ꯭ꯇꯦꯖꯇꯒꯨꯝꯕ ꯄꯔꯐꯣꯔꯃꯦꯟꯁ ꯁꯨꯝ ꯇꯧꯔꯛꯄꯁꯦ, ꯁꯤꯁꯨ ꯑꯦꯛꯁꯄꯤꯔꯤꯌꯦꯟꯁꯁꯦ ꯗꯗꯥ ꯀꯃꯥꯏꯅ ꯂꯩ? ꯑꯗꯒꯤꯗꯤ ꯑꯣꯗꯤꯌꯦꯟꯁꯅꯒ ꯃꯌꯥꯝ ꯑꯃ ꯆꯤꯌꯔ ꯑꯞꯀ ꯇꯧꯔꯛꯑꯀꯥꯟꯗ ꯁ꯭ꯇꯦꯖ ꯃꯌꯥꯏꯗꯒ ꯑꯩꯈꯣꯏꯒꯤ ꯄꯔꯐꯣꯔꯃꯦꯟꯁ ꯄꯤꯕꯁꯦ, ꯁꯤꯁꯤꯒꯤ ꯑꯦꯛꯁꯄꯤꯔꯤꯌꯦꯟꯁꯁꯤꯗꯤ ꯀꯃꯥꯏꯅ ꯇꯧꯏ, ꯀꯃꯥꯏꯅ ꯂꯩ ꯗꯗꯥ? ꯁ꯭ꯇꯦꯖꯇ ꯄꯔꯐꯣꯔꯃꯦꯟꯁ ꯄꯤꯕꯁꯦ ꯁꯨꯝ, ꯀꯩ ꯍꯥꯏꯇꯥꯔꯦ, ꯑꯩꯒꯤ ꯑꯣꯏꯕ ꯋꯥꯈꯜꯂꯣꯟꯗꯗꯤ ꯚꯥꯕꯣꯛ ꯌꯥꯝꯃꯤꯉꯩ ꯁꯨꯝ ꯅꯨꯡꯉꯥꯏꯖꯩ ꯍꯥꯏꯇꯥꯔꯦ꯫ ꯑꯗꯒꯤ ꯈꯨꯕꯥꯛꯀ ꯁꯨꯝ ꯈꯨꯕꯤꯔꯛꯄꯗꯣ, ꯏꯁꯩ ꯁꯛꯄꯒ ꯁꯨꯝ ꯂꯣꯏꯔꯀꯥꯟꯗ, ꯁꯤꯒꯤ ꯅꯨꯡꯉꯥꯏꯕꯁꯤꯗꯤ ꯄꯩꯁꯥꯅ ꯀꯩꯁꯨ ꯂꯩꯕ ꯌꯥꯔꯣꯏ꯫ ꯌꯥꯝ ꯅꯨꯡꯉꯥꯏꯖꯩ ꯁꯤꯃꯗꯤ꯫ ꯑꯗꯣ ꯏꯁꯩ ꯃꯐꯝꯗꯒ ꯍꯥꯏꯇꯥꯔꯦ, ꯀꯔꯤ ꯀꯔꯤ ꯅꯨꯡꯉꯥꯏꯕ ꯅꯨꯡꯉꯥꯏꯇꯕ ꯊꯧꯗꯣꯛꯀ ꯁꯨꯝ ꯊꯦꯡꯅꯈꯤꯕꯖꯥꯠꯅꯣ ꯁ꯭ꯇꯦꯖꯇꯒ ꯄꯔꯐꯣꯔꯃꯦꯟꯁ ꯇꯧꯔꯤꯀꯥꯟꯗ? ꯁꯤꯁꯤꯒꯤ ꯋꯥꯔꯤꯁꯨ ꯈꯤꯇꯪ ꯁꯝꯂꯞꯄ ꯂꯤꯕꯤꯔꯝꯃꯨꯅꯦ ꯗꯗꯥ꯫ ꯑꯩꯒꯤ ꯑꯣꯏꯕꯗꯤ ꯁꯨꯝ ꯍꯧꯖꯤꯛꯐꯥꯎꯒꯤꯗꯤ ꯅꯨꯡꯉꯥꯏꯇꯕꯁꯦ ꯊꯦꯡꯅꯖꯗꯦ, ꯁꯦꯡꯅ꯫ ꯌꯥꯝ ꯂꯥꯏꯕꯛ ꯐꯕꯅꯦ꯫ ꯁꯨꯝ ꯀꯩꯅꯣ ꯇꯧꯕ ꯍꯥꯏꯒꯗ꯭ꯔꯥꯀꯣ, ꯍꯣꯏ, ꯃꯇꯨꯡ ꯇꯥꯔꯛꯄꯗꯁꯨ ꯊꯦꯡꯅꯗꯕ ꯑꯣꯏꯖꯒꯦ꯫ ꯍꯧꯖꯤꯛꯐꯥꯎꯒꯤꯗꯤ ꯑꯗꯨꯝꯕꯗꯤ ꯊꯣꯏꯗꯣꯛꯅ ꯊꯦꯡꯅꯖꯗ꯭ꯔꯤ꯫ ꯑꯗꯣ ꯅꯨꯡꯉꯥꯏꯈꯤꯕ ꯃꯤꯀꯨꯞꯀꯗꯤ ꯌꯥꯎꯈꯤꯕ ꯖꯥꯠꯂꯥ? ꯅꯨꯡꯉꯥꯏꯕ ꯃꯤꯀꯨꯞ ꯍꯥꯏꯔꯒꯗꯤ ꯑꯩꯈꯣꯏ ꯑꯗꯨꯝ ꯑꯌꯥꯝꯕꯅꯗꯤ ꯂꯣꯏ ꯅꯨꯡꯉꯥꯏꯗ꯫ ꯁꯨꯝ ꯄꯨꯟꯃꯤꯟꯅꯔꯤꯕ ꯑꯩꯈꯣꯏ ꯃ꯭ꯌꯨꯖꯤꯁꯤꯌꯥꯟ ꯏꯆꯤꯟ ꯏꯅꯥꯎꯁꯤꯡ ꯁꯨꯝ ꯂꯩꯗꯅꯀꯣ, ꯑꯗꯨꯝ ꯂꯣꯏꯅꯃꯛ ꯊꯃꯣꯏꯗꯕꯨ ꯆꯞ ꯃꯥꯟꯅꯅ ꯅꯨꯡꯁꯤꯗꯤ ꯂꯣꯏ ꯅꯨꯡꯉꯥꯏ꯫ ꯑꯗꯨꯃꯥꯏꯅ ꯅꯨꯡꯉꯥꯏꯅ ꯑꯗꯨꯝ ꯆꯠꯂꯦꯕ, ꯍꯥꯏꯗꯤ ꯀꯩꯅꯣ ꯇꯧꯕ ꯆꯠꯄꯅꯤꯅꯀꯣ, ꯑꯗꯨꯗ ꯑꯋꯥꯕ ꯋꯥꯈꯜ ꯈꯜꯂꯒ ꯆꯠꯄꯗꯨꯝꯗꯤ ꯁꯨꯝ ꯆꯠꯇ꯭ꯔꯦ ꯑꯩꯁꯨ ꯑꯗꯨꯃꯥꯏꯅ꯫ ꯌꯥꯝ ꯂꯣꯏꯅ ꯅꯨꯡꯉꯥꯏ, ꯑꯦꯟꯖꯣꯏ ꯇꯧꯊꯣꯛꯑꯦ ꯍꯥꯏꯕꯅꯦꯕ꯫ ꯑꯗꯨꯃꯥꯏꯅ ꯁꯨꯝ ꯆꯠꯆꯩ ꯍꯥꯏꯇꯥꯔꯦ꯫ ꯍꯣꯏ, ꯌꯥꯝꯅ ꯑꯗꯨꯝ ꯃꯈꯥ ꯇꯥꯔꯛꯄꯗꯁꯨ ꯍꯥꯏꯇꯥꯔꯦ, ꯂꯣꯏꯅꯃꯛ ꯑꯦꯟꯖꯣꯏ ꯇꯧꯕꯤꯌꯣ, ꯅꯨꯡꯉꯥꯏꯅ ꯍꯥꯏꯇꯥꯔꯦ, ꯂꯣꯏꯅꯃꯛ ꯈꯨꯗꯤꯡꯃꯛ ꯃꯌꯥꯝꯒꯤ ꯁꯦꯕꯥ ꯇꯧꯕꯤꯌꯣ ꯍꯥꯏꯕ ꯋꯥꯐꯝꯁꯦ ꯁꯨꯃꯥꯏꯅ ꯊꯝꯖꯒꯦ꯫ ꯑꯗꯨꯒ ꯉꯁꯥꯏ ꯑꯩꯅ ꯅꯤꯡꯁꯤꯡꯖꯒꯦ ꯍꯥꯏꯕꯗꯣ, ꯋꯥꯔꯤꯁꯤꯁꯨ ꯑꯗꯨꯝ ꯋꯥꯔꯤꯗꯣ ꯄꯨꯔꯥ ꯆꯠꯈ꯭ꯔꯗꯤ ꯑꯃꯨꯛ ꯕꯣꯔꯤꯡ ꯑꯣꯏꯁꯤꯜꯂꯛꯄꯁꯨ ꯌꯥꯏꯑꯕ꯫ ꯑꯗꯨꯅ ꯗꯗꯥ ꯉꯁꯥꯏꯒꯤ ꯄꯤꯌꯥꯏꯅꯨ, ꯗꯗꯥꯅ ꯌꯥꯝꯅ ꯊꯃꯣꯏꯗ ꯈꯟꯖꯔꯒ ꯂꯩꯔꯝꯕ ꯏꯁꯩꯁꯦ, ꯁꯤꯁꯦ ꯃꯇꯦꯛ ꯑꯃꯇꯪ ꯅꯤꯡꯁꯤꯡꯕꯤꯌꯨꯅꯦ ꯗꯗꯥ꯫ ꯄꯤꯌꯥꯏꯅꯨꯁꯦ ꯑꯩꯈꯣꯏ ꯗꯥ ꯕꯤꯁꯣ ꯆꯅꯝꯕ, ꯃꯌꯥꯝꯅ ꯍꯦꯟꯅ ꯈꯪꯕꯤꯔꯕ ꯃ꯭ꯌꯨꯖꯤꯛ ꯗꯤꯔꯦꯛꯇꯔꯅꯤꯀꯣ꯫ ꯏꯌꯥꯝꯕꯁꯦ, ꯏꯌꯥꯝꯕꯅ ꯀꯝꯄꯣꯁ ꯇꯧꯕꯤꯕꯅꯤ, ꯑꯗꯨꯒ ꯑꯩꯈꯣꯏ ꯏꯇꯩꯃ, ꯗꯥ ꯕꯤꯁꯣꯒꯤ ꯑꯩꯈꯣꯏ ꯏꯇꯩꯃꯁꯤꯅ ꯂꯤꯔꯤꯛꯁ ꯇꯧꯕꯤꯕꯅꯤꯀꯣ꯫ ꯑꯩ ꯃꯇꯦꯛ ꯑꯃꯇꯪ ꯈꯨꯗꯣꯜ ꯇꯝꯖꯒꯦ꯫ ꯄꯤꯌꯥꯏꯅꯨ, ꯍꯥꯏꯐꯦꯠꯇꯗꯤ ꯌꯦꯡꯂꯝꯃꯨꯗ, ꯑꯩꯒꯤ ꯊꯃꯣꯏ ꯊꯦꯝꯖꯤꯟꯕꯤꯌꯨ, ꯆꯔꯥꯡꯅꯔꯦ ꯋꯥꯈꯜꯁꯦ, ꯌꯦꯡꯂꯝꯃꯨꯗ꯫ ꯁꯤꯃꯨꯛꯇꯪ ꯇꯝꯖꯔꯒꯦꯀꯣ꯫ ꯍꯣꯏ, ꯏꯁꯩꯁꯦ ꯌꯥꯝꯅ ꯃꯒꯨꯟ ꯂꯩꯍꯟꯕ ꯍꯥꯏꯇꯥꯔꯦ, ꯗꯗꯥꯅ ꯈꯨꯗꯣꯜ ꯇꯝꯕꯤꯔꯤꯁꯦ꯫ ꯍꯥꯏꯗꯤ ꯏꯁꯩꯁꯦ ꯌꯥꯝ ꯐꯖꯔꯒ ꯃꯇꯦꯛ ꯃꯇꯦꯛ ꯇꯧꯔꯒ ꯌꯥꯝ ꯃꯒꯨꯟ ꯂꯩꯍꯜꯂꯝꯃꯒ ꯊꯝꯕꯤꯔꯝꯃꯦ꯫ ꯀꯩꯁꯨ ꯀꯥꯏꯗꯦꯗ, ꯌꯥꯝ ꯐꯖꯅ ꯈꯨꯗꯣꯜ ꯇꯝꯕꯤꯔꯝꯃꯦ꯫ Thank you so much ꯑꯩꯒꯤ ꯁꯥꯏꯠꯇꯒꯤꯁꯨ꯫ ꯑꯗꯣ ꯗꯗꯥ, ꯗꯗꯥꯁꯦ ꯁꯤꯡꯒꯔ ꯑꯃ ꯑꯣꯏꯅ ꯍꯧꯖꯤꯛ ꯂꯩꯕꯤꯔꯤꯕꯅꯦ ꯄ꯭ꯔꯣꯐꯦꯁꯟꯁꯦ꯫ ꯑꯗꯣ ꯁꯤ ꯅꯠꯇꯕ ꯑꯇꯣꯞꯄ ꯗꯗꯥ ꯀꯔꯤ ꯀꯔꯤꯒꯗꯤ ꯍꯣꯠꯅꯕꯤꯔꯤ? ꯀꯃꯥꯏꯅ ꯑꯇꯣꯞꯄ ꯁꯥꯏꯠꯀꯤ ꯍꯥꯏꯇꯥꯔꯦ, ꯄꯔꯁꯅꯦꯜ ꯑꯣꯏꯕ ꯂꯥꯏꯐꯁꯦ ꯀꯃꯥꯏꯅ ꯂꯩꯕꯖꯥꯠꯅꯣ ꯗꯗꯥ? ꯑꯩꯁꯦ ꯑꯇꯣꯞꯄ ꯑꯩ ꯕꯤꯖꯤꯅꯦꯁꯁꯨ ꯇꯧꯖꯩꯕꯀꯣ꯫ ꯑꯩ ꯗꯨꯀꯥꯟ ꯇꯧꯖꯩ꯫ ꯌꯨꯝꯒꯤ ꯔꯪꯒꯨꯝꯕ ꯍꯥꯏꯇꯥꯔꯦ, ꯔꯪ ꯑꯗꯒꯤ ꯏꯂꯦꯛꯇ꯭ꯔꯣꯅꯤꯛꯀꯤ ꯄꯣꯠ, ꯑꯩ ꯁꯤꯒꯨꯝꯕꯒꯤ ꯗꯨꯀꯥꯟꯁꯨ ꯐꯝꯖꯔꯤ ꯊꯧꯕꯥꯜꯗ꯫ ꯑꯩꯈꯣꯏꯗꯗꯤ ꯈꯟꯖꯤꯜꯂꯨꯗꯕ ꯍꯥꯏꯇꯥꯔꯦ, ꯇꯧꯔꯝꯒꯅꯤ ꯀꯥꯏꯅ꯫ ꯌꯥꯝꯅ ꯌꯥꯝ ꯐꯩꯗ꯫ ꯑꯗꯨꯝ ꯃꯥꯏ ꯄꯥꯛꯅ ꯍꯣꯠꯅꯕꯤꯌꯨ ꯍꯥꯏꯇꯥꯔꯦ꯫ ꯑꯗꯨꯒ ꯁꯤꯡꯒꯔꯒꯤ ꯑꯣꯏꯕ ꯁꯤꯒꯤ ꯄ꯭ꯔꯣꯐꯦꯁꯟꯁꯤꯃꯁꯨ ꯌꯥꯝ ꯃꯥꯏ ꯄꯥꯛꯅ ꯃꯈꯥ ꯇꯥꯅ ꯇꯨꯡꯒꯤ ꯄꯨꯟꯁꯤꯗ ꯆꯠꯄꯤꯌꯣ꯫ ꯑꯩꯒꯤ ꯁꯥꯏꯠꯇꯒꯤ ꯁꯨꯃꯥꯏꯅ ꯋꯤꯁ ꯇꯧꯖꯒꯦ꯫ Thank you. ꯑꯗꯨꯗꯨꯗ ꯑꯗꯨꯝ ꯊꯥꯏꯅꯒꯤ ꯀꯩꯅꯣꯁꯦ ꯅꯤꯡꯁꯤꯡꯕ ꯇꯥꯔꯒꯗꯤ ꯍꯥꯏꯇꯥꯔꯦ, ꯈꯤꯇꯪ ꯃꯇꯦꯛ ꯑꯃꯇꯪ ꯅꯤꯡꯁꯤꯡꯉꯒ, ꯑꯉꯥꯡ ꯑꯣꯏꯔꯤꯉꯩꯗꯒꯗꯤꯀꯣ, ꯍꯧꯖꯤꯛ ꯍꯧꯖꯤꯛ ꯇꯧꯔꯤꯁꯦ ꯑꯁꯤ ꯅꯠꯇꯕ, ꯀꯔꯤ ꯀꯔꯤꯒ ꯇꯧꯅꯤꯡꯉꯝꯕꯖꯥꯠꯅꯣ, ꯑꯩꯈꯣꯏꯒꯤ ꯆꯥꯏꯜꯍꯨꯗꯀꯤ ꯗ꯭ꯔꯤꯝ ꯍꯥꯏꯒꯗ꯭ꯔꯥ, ꯗꯗꯥꯅꯒ ꯇꯧꯅꯤꯡꯉꯝꯕ? ꯑꯩꯁꯦ ꯑꯁꯦꯡꯕꯒꯤꯗꯤ ꯑꯗꯨꯝ ꯏꯁꯩꯁꯤꯗꯤ ꯌꯥꯝ ꯄꯥꯝꯖꯔꯦ꯫ ꯑꯩ ꯑꯇꯣꯞꯄ ꯁꯨꯝ ꯊꯣꯏꯅ ꯈꯜꯂꯛꯇꯦꯕꯀꯣ꯫ ꯑꯗꯣ ꯏꯁꯩꯁꯦ ꯑꯗꯨꯝ ꯑꯩ ꯏꯁꯩ ꯁꯛꯀꯦ ꯀꯥꯏꯅꯒ ꯑꯗꯨꯝ ꯈꯜꯂꯒ ꯊꯥꯏꯅꯗꯒꯤ ꯂꯥꯛꯄꯖꯥꯠꯂꯥ? ꯁꯦꯡꯅ ꯑꯩ ꯁꯨꯝ ꯍꯥꯏꯇꯥꯔꯦ, ꯏꯃꯥ ꯕꯕꯥ ꯍꯣꯏꯅꯗꯤ ꯊꯕꯛ ꯌꯥꯝ ꯇꯧꯍꯟꯅꯤꯡꯉꯦꯕꯀꯣ꯫ ꯃꯇꯝꯗꯨꯗ ꯑꯩꯈꯣꯏ ꯃꯥꯝ ꯍꯣꯏꯅꯒ ꯀꯩꯅꯣ ꯇꯧꯔꯒ ꯊꯕꯛ ꯇꯧꯅꯕ ꯈꯣꯠꯅꯕ ꯁꯤꯟꯕꯒꯁꯦ, ꯑꯩꯅ ꯑꯩꯈꯣꯏ ꯏꯃꯥꯗꯒ ꯑꯁ ꯊꯑꯣꯏꯅ ꯑꯩ ꯀꯞꯄꯒ ꯍꯥꯏꯖꯩꯕ, "ꯏꯃꯥ, ꯑꯩ ꯏꯁꯩ ꯌꯥꯝ ꯄꯥꯝꯖꯩ, ꯏꯁꯩ ꯁꯨꯝ ꯇꯧꯖꯒꯦꯅ" ꯇꯧꯔꯒꯀꯣ꯫ ꯑꯗꯨꯃꯥꯏꯅ ꯑꯗꯨꯝ ꯏꯃꯥꯅꯁꯨ ꯍꯧꯖꯤꯛꯇꯤ ꯂꯣꯏ ꯁꯞꯄꯣꯔꯠ ꯇꯧꯕꯤꯔꯦ, ꯐꯦꯃꯤꯂꯤ ꯍꯥꯏꯇꯥꯔꯦꯀꯣ꯫ ꯑꯗꯨꯃꯥꯏꯅ ꯇꯧꯔꯒ ꯑꯩ ꯀꯩꯅꯣ ꯇꯧꯖꯔꯛꯄꯅꯦ ꯍꯥꯏꯇꯥꯔꯦ꯫ ꯁꯦꯡꯅ ꯄꯥꯝꯖꯕꯁꯦ ꯍꯣꯡꯗꯤ ꯍꯣꯡꯉꯛꯇꯦ꯫ ꯑꯩ ꯁꯤ ꯈꯛꯇꯪꯒꯤ ꯊꯃꯣꯏ ꯁꯦꯡꯅ ꯄꯥꯝꯖꯔꯛꯏ꯫ ꯑꯗꯣ ꯗꯗꯥꯅꯁꯨ ꯄꯟꯕꯤꯔꯤ, ꯊꯥꯏꯅꯗꯤ ꯏꯃꯨꯡ ꯃꯅꯨꯡꯅ ꯁꯞꯄꯣꯔꯠ ꯇꯧꯔꯝꯗꯦ, ꯌꯥꯔꯝꯗꯦ ꯀꯥꯏꯅ꯫ ꯑꯗꯣ ꯁꯤꯒꯤ ꯃꯇꯥꯡꯁꯤꯗꯀꯣ, ꯃꯔꯨꯑꯣꯏꯅ ꯗꯗꯥꯒꯤ ꯏꯟꯁꯄꯤꯔꯦꯁꯟ ꯍꯥꯏꯒꯗ꯭ꯔꯥ, ꯃꯣꯇꯤꯚꯦꯁꯟꯁꯦ ꯀꯔꯤꯅꯒ ꯑꯣꯏꯈꯤ? ꯃꯌꯥꯝꯅ ꯌꯥꯗ꯭ꯔꯒ ꯗꯗꯥꯅ ꯇꯧꯒꯦ ꯀꯥꯏꯅꯒ ꯂꯥꯛꯄꯁꯦ, ꯁꯤꯒꯤ ꯃꯇꯥꯡꯁꯤꯗ ꯍꯥꯏꯇꯥꯔꯦ꯫ ꯌꯥꯗ꯭ꯔꯒꯁꯨ ꯑꯩꯗꯤ ꯑꯩꯒꯤ ꯑꯃ ꯁꯨꯝ ꯑꯩꯅ ꯈꯟꯈ꯭ꯔꯒꯗꯤ ꯍꯣꯡꯗꯣꯛꯄ ꯁꯨꯡꯉꯝ ꯉꯝꯗꯦꯕ, ꯑꯗꯨꯝ ꯆꯞ ꯆꯞ ꯌꯨꯡꯅ ꯈꯟꯒꯜꯂꯦꯕꯀꯣ, ꯁꯦꯡꯅ꯫ ꯑꯗꯨ ꯃꯇꯨꯡꯗ ꯑꯩ ꯀ꯭ꯂꯥꯁ 10 ꯂꯣꯏꯔꯕ ꯃꯇꯨꯡ ꯑꯗꯨꯃꯥꯏꯅ ꯑꯣꯖꯥꯒꯤ ꯃꯅꯥꯛꯇ ꯀꯩꯅꯣ ꯇꯧꯔ ꯈꯣꯠꯂ ꯁꯨꯝ ꯂꯥꯛꯆꯔꯦꯀꯣ꯫ ꯀꯩꯅꯣ ꯇꯧꯗꯅ ꯍꯥꯏꯇꯥꯔꯦ, ꯌꯥꯝ ꯋꯥꯅ ꯋꯥꯅ꯫ ꯑꯗꯨꯕꯨ ꯁꯨꯝ ꯑꯩꯅ ꯄꯥꯝꯖꯕ ꯍꯦꯜꯂꯛꯄ, ꯁꯨꯝ ꯑꯩꯅ ꯋꯥꯈꯜ ꯍꯣꯡꯗꯕ ꯁꯨꯝ ꯍꯦꯜꯂꯛꯄꯗꯣ, ꯑꯗꯨꯃꯥꯏꯅ ꯁꯨꯝ ꯎꯕꯤꯔꯛꯄꯗꯒꯤ ꯍꯥꯏꯇꯥꯔꯦ, ꯐꯦꯃꯤꯂꯤꯉꯩꯁꯤꯅ ꯑꯗꯨꯃꯥꯏꯅ ꯁꯞꯄꯣꯔꯠ ꯇꯧꯕꯤꯔꯛꯄꯅꯦ ꯍꯥꯏꯇꯥꯔꯦ꯫ ꯑꯗꯣ ꯃꯣꯏꯅ ꯐꯅ ꯍꯥꯏꯖꯕ ꯋꯥꯅꯤ, ꯏꯃꯥ ꯏꯄꯥꯅ ꯁꯞꯄꯣꯔꯠ ꯇꯧꯗ꯭ꯔꯒꯗꯤ ꯊꯕꯛ ꯈꯨꯗꯤꯡꯃꯛꯁꯦ ꯀꯩꯁꯨ, ꯑꯍꯜ ꯂꯃꯟꯅ ꯃꯥꯏ ꯄꯥꯛꯇꯦꯁꯨ ꯍꯥꯏꯅꯩ, ꯄꯥꯛꯁꯨ ꯄꯥꯛꯑꯝꯃꯣꯏꯅ ꯈꯜꯂꯤꯀꯣ꯫ ꯇꯧꯕꯇꯕꯨ ꯏꯃꯥ ꯏꯄꯥꯅ ꯁꯞꯄꯣꯔꯠ ꯇꯧꯕꯤꯔꯛꯄ ꯃꯇꯨꯡ ꯍꯥꯏꯇꯥꯔꯦ, ꯑꯗꯨꯃꯥꯏꯅꯁꯨ ꯑꯩꯅ ꯁꯨꯝ ꯃꯌꯥꯝ ꯃꯥꯡꯗ ꯁꯨꯃꯥꯏꯅ ꯈꯤꯇꯪ ꯇꯤꯟꯕ ꯉꯝꯖꯔꯛꯄꯅꯤꯗ꯫ ꯁꯤꯁꯨ꯫ ꯃꯔꯨꯑꯣꯏꯅ ꯍꯧꯖꯤꯛꯇꯤ ꯂꯣꯏꯅꯃꯛ ꯐꯅ ꯂꯩꯔꯦ ꯍꯥꯏꯕꯅꯦꯕ꯫ ꯍꯣꯏ, ꯍꯣꯏ, ꯁꯞꯄꯣꯔꯠ ꯌꯥꯝ ꯇꯧꯕꯤ꯫ ꯅꯨꯡꯉꯥꯏ ꯗꯗꯥ꯫ ꯑꯗꯣ ꯗꯗꯥ, ꯍꯣꯏ, ꯗꯗꯥꯅꯁꯨ ꯗꯗꯥꯒꯤ ꯃꯇꯥꯡꯗ ꯍꯥꯏꯇꯥꯔꯦ, ꯃꯌꯥꯝ ꯑꯃ ꯍꯥꯏꯕꯤꯔꯤ꯫ ꯑꯗꯣ ꯁꯤꯗꯩꯁꯤꯗꯀꯣ, ꯑꯩꯅ ꯗꯗꯥꯗꯒꯤ ꯈꯪꯅꯤꯡꯕꯁꯦ, ꯍꯦꯟꯅ ꯗꯗꯥꯗꯒꯤ ꯈꯪꯅꯕ ꯍꯥꯏꯇꯥꯔꯦ, ꯃꯌꯥꯝꯅꯒ ꯁꯨꯝ ꯗꯗꯥꯗ ꯍꯪꯍꯟꯅꯤꯡꯕ ꯍꯥꯏꯇꯥꯔꯦ꯫ ꯗꯗꯥꯅꯒ ꯁꯨꯝ ꯈꯟꯖꯕ ꯂꯩꯗꯅꯀꯣ, "ꯑꯁꯨꯃꯥꯏꯅ ꯍꯪꯉꯛꯑꯗꯤ ꯅꯨꯡꯉꯥꯏꯅꯤ, ꯑꯩ ꯁꯤ ꯄꯥꯎꯈꯨꯝꯁꯦ ꯈꯨꯝꯅꯤꯡꯉꯤ" ꯀꯥꯏꯅꯒ ꯈꯟꯕ ꯍꯥꯏꯇꯥꯔꯦ꯫ ꯃꯌꯥꯝꯅꯒ ꯁꯨꯝ ꯍꯪꯉꯛꯑꯗꯤ ꯀꯥꯏꯅ ꯈꯜꯂꯒ ꯂꯩꯕ ꯀ꯭ꯋꯦꯁꯟꯒꯨꯝꯕ ꯂꯩꯕ꯭ꯔꯥ? ꯀꯔꯤꯅꯒꯗꯤ ꯍꯪꯍꯟꯅꯤꯡꯉꯤ, ꯗꯗꯥꯅꯒꯗꯤ ꯌꯥꯝ ꯈꯨꯝꯅꯤꯡꯕ ꯍꯥꯏꯇꯥꯔꯦ? ꯑꯣ, ꯃꯌꯥꯝꯅ ꯁꯨꯝ ꯍꯪꯉꯒ ꯈꯨꯝꯅꯤꯡꯕꯗꯣ? ꯍꯣꯏ꯫ ꯑꯩꯗꯤ ꯑꯇꯩ ꯁꯨꯝ ꯀꯩ ꯍꯥꯏꯇꯥꯔꯦ, ꯑꯝꯇꯪ ꯄꯨꯟꯃꯤꯟꯅꯁꯦ ꯍꯥꯏꯕꯁꯦ ꯑꯩꯗꯤ ꯌꯥꯝ ꯄꯥꯝꯖꯩ꯫ ꯁꯨꯝ ꯃꯌꯥꯝꯒ ꯁꯨꯝ ꯄꯨꯟꯃꯤꯟꯅꯕ ꯄꯥꯝꯖꯕ ꯍꯥꯏꯇꯥꯔꯦꯀꯣ꯫ ꯁꯦꯡꯅ ꯑꯩꯒꯤ ꯑꯣꯏꯕꯅꯦ꯫ ꯑꯗꯨꯃꯥꯏꯅ ꯍꯥꯏꯇꯥꯔꯦ꯫ ꯚꯥꯏ, ꯑꯝꯇꯪꯗꯤ ꯄꯨꯟꯃꯤꯟꯅꯁꯤꯒ ꯍꯥꯏꯔꯒ, "ꯍꯣꯏ, ꯄꯨꯟꯁꯤ" ꯍꯥꯏꯕꯁꯦ ꯁꯤꯅꯤ꯫ ꯅꯨꯡꯉꯥꯏꯕꯗꯣ꯫ ꯑꯩꯉꯣꯟꯗ ꯌꯥꯝ ꯁꯨꯝ ꯄꯥꯝꯖꯕ ꯍꯥꯏꯇꯥꯔꯦ꯫ ꯍꯣꯏ, ꯗꯗꯥ꯫ ꯑꯗꯣ ꯁꯨꯡꯍꯪ ꯍꯪꯍꯟꯅꯤꯡꯗꯕ, ꯗꯗꯥꯅ ꯁꯨꯛꯈꯨꯝ ꯈꯨꯝꯅꯤꯡꯗꯕꯁꯤꯗꯤ ꯀꯩ ꯑꯣꯏꯗꯣꯏꯅꯣ? ꯑꯩꯅ ꯁꯨꯡꯍꯪ ꯍꯪꯅꯤꯡꯗꯕ ꯍꯥꯏꯔꯒꯗꯤ, ꯌꯨꯝ ꯄꯥꯜꯂꯣ ꯍꯥꯏꯕꯁꯦ꯫ ꯌꯨꯝ ꯄꯥꯟꯈꯤꯔꯣꯏꯗ꯭ꯔꯥ ꯀꯥꯏꯅ ꯈꯜꯂꯛꯄꯁꯦ꯫ ꯍꯣꯏ꯫ ꯗꯗꯥ ꯌꯨꯝ ꯄꯥꯟꯕꯤꯗ꯭ꯔꯤ ꯍꯧꯖꯤꯛ꯫ ꯍꯣꯏ, ꯍꯣꯏ, ꯄꯥꯟꯗ꯭ꯔꯤ꯫ ꯑꯗꯨ ꯗꯗꯥꯒꯤꯅꯦ, ꯑꯩꯈꯣꯏꯒꯤ ꯑꯗꯨꯝ ꯍꯧꯖꯤꯛ ꯍꯧꯖꯤꯛꯀꯤ ꯍꯥꯏꯇꯥꯔꯦ, ꯀꯔꯦꯟꯠꯂꯤ ꯌꯥꯝꯅ ꯑꯣꯕꯁꯦꯁ ꯑꯣꯏꯕ ꯊꯕꯛꯁꯦ, ꯁꯤꯁꯦ ꯀꯔꯤ ꯑꯣꯏꯗꯣꯏꯅꯣ? ꯑꯩꯈꯣꯏꯒꯤ ꯁꯤꯡꯒꯔ ꯍꯥꯏꯔꯒ ꯑꯩ ꯏꯁꯩ ꯁꯛꯄꯗ ꯑꯗꯨꯝ ꯑꯣꯕꯁꯦꯁꯟ, ꯑꯩ ꯏꯁꯩ ꯁꯛꯄꯁꯦ ꯑꯣꯕꯁꯦꯁꯟꯅꯦ ꯍꯥꯏꯕ ꯅꯠꯇꯕ, ꯁꯤꯗꯒꯤ ꯇꯣꯉꯥꯟꯅ ꯍꯥꯏꯇꯥꯔꯦ, ꯗꯗꯥꯒꯤ ꯄꯔꯁꯅꯦꯜ ꯑꯣꯏꯅ ꯀꯔꯦꯟ ꯑꯣꯕꯁꯦꯁꯟ ꯑꯝꯇꯪ ꯍꯥꯏꯕꯤꯔꯝꯃꯨꯅꯦ꯫ ꯍꯥꯏꯗꯤ ꯃꯔꯨꯑꯣꯏꯅ ꯑꯩ ꯁꯤ ꯀꯩꯅꯣ ꯇꯧꯗ꯭ꯔꯒꯗꯤ ꯗꯨꯀꯥꯟꯗ ꯑꯌꯥꯝꯕ ꯑꯗꯨꯝ ꯐꯣꯀꯁ, ꯑꯗꯨꯃꯥꯏꯅ ꯗꯨꯀꯥꯟꯁꯦ ꯁꯨꯝ ꯇꯧꯗ ꯌꯥꯗꯕꯅꯤꯅꯀꯣ꯫ ꯑꯗꯨꯃꯥꯏꯅ ꯁꯤꯒꯤ ꯄꯣꯠꯁꯤꯅ ꯑꯌꯥꯝꯕ ꯑꯣꯏ꯫ ꯑꯗꯨꯗ ꯗꯗꯥꯁꯦ ꯃꯌꯥꯝꯅꯒꯀꯣ, ꯍꯥꯏꯗꯤ ꯑꯗꯨꯝ ꯀꯣꯝꯄ꯭ꯂꯤꯃꯦꯟꯒ ꯄꯤꯕꯤꯔꯛꯄ ꯑꯗꯨꯝ ꯌꯥꯎꯔꯝꯒꯅꯤ꯫ ꯂꯥꯏꯛ, "ꯑꯁ, ꯌꯥꯝ ꯐꯖꯩ, ꯌꯥꯝ ꯄꯣꯁ ꯇꯥꯏ" ꯀꯥꯏꯅꯒ ꯍꯥꯏꯔꯛꯄꯀꯣ꯫ ꯗꯗꯥꯁꯨ ꯌꯨꯝ ꯄꯥꯟꯕꯤꯗ꯭ꯔꯤ, ꯏꯁꯥ ꯄꯥꯈꯪꯅꯤꯅ ꯍꯥꯏꯇꯥꯔꯦ꯫ ꯃꯥꯅꯦ, ꯃꯥꯅꯦ꯫ ꯂꯩꯁꯥꯕꯤꯅꯒ ꯍꯥꯏꯔꯝꯗꯣꯏꯅꯦꯕ꯫ ꯏꯁꯩꯁꯨ ꯃꯌꯥꯝ ꯆꯠꯂꯛꯄ, ꯃꯌꯥꯝ ꯇꯤꯜꯂꯛꯄꯅꯤꯅ ꯍꯥꯏꯇꯥꯔꯦ꯫ ꯍꯣꯏ, ꯍꯣꯏ꯫ ꯁꯤꯗꯩꯁꯤꯗ ꯗꯗꯥꯅ ꯈ꯭ꯋꯥꯏꯗꯒꯤ ꯄꯥꯝꯖꯕ ꯀꯣꯝꯄ꯭ꯂꯤꯃꯦꯟ ꯍꯥꯏꯇꯥꯔꯦ, ꯃꯌꯥꯝꯅ ꯍꯥꯏꯕꯤꯔꯛꯄꯗ ꯀꯔꯤꯅꯒ ꯏꯄꯥꯝ ꯄꯥꯝꯅ ꯇꯥꯕꯤ ꯗꯗꯥ? ꯑꯗꯨꯗꯤ ꯐꯖꯩ ꯍꯥꯏꯕꯁꯤꯃꯨꯛ ꯄꯥꯝꯖꯕ, ꯍꯥꯏꯕꯗꯤ ꯑꯩꯅ ꯃꯥꯅꯦ꯫ ꯊꯤꯔꯝꯃꯤꯅꯀꯣ꯫ ꯊꯤꯔꯕꯅꯤꯅ ꯍꯥꯏꯔꯒ ꯍꯥꯏꯗꯣꯛꯈ꯭ꯔꯦ ꯑꯩꯁꯨ꯫ ꯊꯤꯗꯤ ꯊꯤꯗꯦꯗ, ꯊꯤꯗꯕꯒꯤ ꯑꯩꯁꯦ ꯄꯣꯁ ꯇꯥꯏꯗꯤ ꯍꯥꯏꯈꯤꯕꯅꯦ ꯍꯧꯖꯤꯛ ꯃꯃꯥꯡꯗ꯫ ꯑꯗꯨꯗ ꯈ꯭ꯋꯥꯏꯗꯒꯤ ꯄꯥꯝꯖꯗꯕꯁꯦ, ꯄꯥꯝꯖꯗꯕꯁꯤꯗꯤ ꯃꯌꯥꯝꯅ ꯍꯥꯏꯔꯛꯄ ꯀꯥꯟꯗ꯫ ꯃꯌꯥꯝꯅ ꯑꯩꯉꯣꯟꯗ ꯍꯥꯏꯔꯛꯄꯗ ꯈ꯭ꯋꯥꯏ ꯄꯥꯝꯖꯗꯕꯁꯦ, ꯀꯩ ꯍꯥꯏꯇꯥꯔꯦ, ꯑꯩꯉꯣꯟꯗ ꯁꯨꯝ ꯄꯥꯝꯖꯗꯕ ꯍꯥꯏꯔꯒꯗꯤ ꯊꯣꯏꯅ ꯍꯥꯏꯗꯤ ꯍꯥꯏꯔꯛꯇꯦ, ꯑꯗꯨꯕꯨ ꯑꯩꯅ ꯍꯥꯏꯍꯟꯅꯤꯡꯗꯕ ꯍꯥꯏꯔꯒꯗꯤꯀꯣ, ꯐꯖꯗꯦ ꯍꯥꯏꯕꯁꯦ ꯌꯥꯝ ꯍꯥꯏꯍꯟꯅꯤꯡꯗꯦ꯫ ꯐꯖꯩꯗꯪ ꯍꯥꯏꯍꯟꯅꯤꯡꯕꯅꯦꯕ꯫ ꯑꯗꯣ ꯃꯌꯥꯝ, ꯍꯣꯏ, ꯐꯁꯨ ꯐꯖꯩ, ꯐꯖꯩꯁꯨ ꯑꯗꯨꯝ ꯍꯥꯏꯕꯤꯔꯛꯑꯣ ꯍꯥꯏꯇꯥꯔꯦ꯫ ꯐꯖꯗꯦ ꯍꯥꯏꯕꯤꯔꯛꯑꯅꯨ꯫ ꯃꯥꯅꯦ, ꯑꯗꯨꯗ ꯅꯨꯡꯁꯤꯅꯁꯦꯕ ꯑꯩꯈꯣꯏ꯫ ꯍꯣꯏ, ꯃꯥꯅꯦ꯫ ꯐꯖꯗꯕ ꯍꯥꯏꯁꯦ ꯅꯨꯡꯁꯤꯗ꯭ꯔꯒꯗꯤ ꯑꯝꯇ ꯐꯖꯔꯔꯣꯏ꯫ ꯃꯥꯅꯦ, ꯆꯨꯝꯗꯣꯏꯅꯦ ꯗꯗꯥꯅ ꯍꯥꯏꯔꯤꯁꯦ꯫ ꯃꯥꯅꯦ꯫ ꯑꯗꯨꯗ, ꯍꯣꯏ, ꯁꯤꯁꯨꯀꯣ, ꯀꯣꯝꯄ꯭ꯂꯤꯃꯦꯟꯒꯤ ꯇꯥꯏꯞꯅꯦ ꯑꯗꯨꯝ, ꯍꯥꯏꯗꯤ ꯑꯗꯨꯝ ꯑꯦꯗꯚꯥꯏꯁꯀ ꯄꯤꯔꯛꯄ ꯌꯥꯎꯋꯤꯗꯅ ꯃꯤꯅ, "ꯑꯦ, ꯁꯤ ꯇꯧ, ꯁꯤ ꯐꯩ" ꯀꯥꯏꯅꯒ ꯍꯥꯏꯕꯁꯦ꯫ ꯁꯤꯒꯤ ꯃꯇꯥꯡꯁꯤꯗꯗꯤ ꯗꯗꯥꯅ ꯋꯔꯁꯅꯦ ꯀꯥꯏꯅꯒ ꯈꯟꯕ ꯍꯥꯏꯇꯥꯔꯦ꯫ ꯑꯦꯗꯚꯥꯏꯁꯁꯦ ꯃꯤꯁꯦ ꯑꯗꯨꯝ ꯂꯩꯗꯤ ꯂꯩꯕꯅꯦꯕ, ꯇꯥꯅꯤꯡꯕ ꯇꯥꯅꯤꯡꯗꯕꯅꯀꯣ꯫ ꯑꯗꯣ ꯗꯗꯥꯅꯒ ꯃꯤꯅ ꯍꯥꯏꯔꯛꯄ ꯀꯥꯟꯁꯤꯗ ꯋꯔꯁꯅꯦ ꯀꯥꯏꯅꯒ ꯈꯟꯕꯁꯦ ꯀꯔꯝꯕ ꯑꯦꯗꯚꯥꯏꯁꯀ ꯑꯣꯏ? ꯑꯩꯗꯤ, ꯑꯗꯣ ꯑꯩ ꯍꯟꯖꯤꯟꯗꯣꯔꯦ꯫ ꯉꯁꯥꯏꯗꯩ ꯄꯤꯔꯛꯄ ꯑꯦꯗꯚꯥꯏꯁ ꯂꯣꯏ ꯑꯩ ꯍꯔꯥꯎ ꯂꯣꯏ ꯇꯥꯏꯕꯀꯣ꯫ ꯌꯨꯝ ꯄꯥꯜꯂꯣ ꯍꯥꯏꯕꯁꯦ ꯁꯤꯅꯦꯕ ꯑꯩꯅ ꯍꯥꯏꯈꯤꯕꯗꯣ꯫ ꯌꯨꯝ ꯄꯥꯟꯕꯁꯦ ꯌꯥꯗ꯭ꯔꯦꯕ꯫ ꯑꯗꯣ ꯁꯨꯝ ꯑꯗꯨꯋꯥꯏꯗꯣ ꯁꯨꯝ ꯇꯥꯅꯤꯡꯗꯕ ꯍꯥꯏꯇꯥꯔꯦ꯫ ꯀꯩꯒꯤ ꯑꯣꯏꯗꯣꯏꯅꯣ ꯌꯥꯝ ꯈꯪꯅꯤꯡꯕ ꯑꯩꯁꯦ꯫ ꯀꯩꯅꯣꯅꯤꯗ, ꯁꯨꯝ ꯑꯩꯅ ꯃꯇꯝ ꯈꯔ ꯁꯨꯝ ꯍꯥꯏꯇꯥꯔꯦ꯫ ꯈꯪꯗꯦ, ꯄꯥꯈꯪ ꯑꯣꯏꯅ ꯂꯩꯕꯁꯦ ꯌꯥꯝ ꯂꯩꯅꯤꯡꯉꯦ꯫ ꯍꯥꯏꯕꯗꯤ ꯑꯗꯨꯝ ꯑꯦꯟꯖꯣꯏ ꯇꯧꯔꯒ ꯂꯩꯅꯤꯡꯉꯦ ꯍꯥꯏꯕꯅꯦꯕ꯫ ꯉꯁꯥꯏꯒꯤ ꯌꯨꯝ ꯄꯥꯜꯂꯗꯤ ꯔꯦꯁꯄꯣꯟꯁꯤꯕꯤꯂꯤꯇꯤ ꯍꯥꯏꯕ ꯑꯃꯁꯨ ꯃꯌꯥꯝ ꯂꯥꯛꯇꯣꯏꯅꯤꯅ꯫ ꯍꯣꯏ, ꯑꯗꯨꯁꯨ ꯇꯧꯗ ꯌꯥꯄꯣꯟꯇꯦꯀꯣ꯫ ꯇꯧꯕꯇꯕꯨ ꯁꯨꯝ ꯑꯗꯨꯃꯥꯏꯅ ꯃꯇꯝ ꯈꯔꯗꯤ ꯁꯨꯝ ꯂꯩꯅꯤꯡꯕ ꯍꯥꯏꯇꯥꯔꯦ꯫ ꯑꯗꯨꯝ ꯂꯩꯕꯤꯈꯣ, ꯌꯥꯝ ꯌꯥꯔꯤꯗ ꯀꯥꯏ꯫ ꯑꯗꯨꯗ ꯃꯈꯥ ꯇꯥꯔꯛꯄ ꯑꯣꯏꯅ ꯍꯥꯏꯇꯥꯔꯦ꯫ ꯗꯗꯥꯅ ꯏꯁꯩ ꯁꯛꯄꯤꯔꯛꯄ ꯀꯥꯟꯗꯀꯣ, ꯑꯗꯨꯝ ꯍꯣꯏ, ꯈꯤꯇꯪ ꯂꯥꯡꯕ ꯑꯗꯩ ꯇꯞꯄꯁꯨ ꯑꯗꯨꯝ ꯌꯥꯎꯔꯤ ꯃꯔꯛꯇ꯫ ꯑꯗꯣ ꯍꯧꯖꯤꯛ ꯐꯥꯎꯒꯤ ꯑꯣꯏꯅꯗꯤ ꯏꯁꯩꯁꯦ ꯄꯨꯟꯅ ꯗꯗꯥꯒꯤ ꯑꯣꯐꯤꯁꯤꯌꯦꯜ ꯑꯣꯏꯅ ꯀꯌꯥꯃꯨꯛꯀꯗꯤ ꯂꯩꯈ꯭ꯔꯦ? ꯑꯗꯨꯒ ꯄ꯭ꯂꯥꯟꯒꯨꯝꯕ ꯇꯧꯕꯁꯨ ꯂꯩꯔꯤꯕ꯭ꯔꯥ? ꯁꯤꯒꯤ ꯃꯇꯥꯡꯁꯤ ꯈꯤꯇꯪ ꯍꯥꯏꯕꯤꯔꯝꯃꯨ꯫ ꯑꯩ ꯍꯧꯖꯤꯛꯐꯥꯎꯒꯤ ꯑꯣꯏꯅ ꯏꯁꯩ 10ꯗꯤ ꯑꯩ ꯔꯤꯂꯤꯁ ꯇꯧꯖꯈ꯭ꯔꯦꯕꯀꯣ꯫ ꯇꯧꯕꯇꯕꯨ ꯏꯁꯩ ꯑꯅꯤ ꯑꯃꯗꯤ 2017, 18ꯗ, ꯑꯗꯨꯒ 24ꯗꯒꯤ, 24, 25ꯇ ꯍꯧꯔ ꯑꯗꯨꯃꯥꯏꯅꯀꯣ꯫ ꯇꯧꯕꯇꯕꯨ ꯑꯩ, ꯍꯣꯏ, ꯑꯩꯒꯤ ꯄ꯭ꯂꯥꯟꯗꯤ ꯑꯗꯨꯝ ꯑꯩꯁꯨ ꯃꯊꯪ ꯃꯊꯪ ꯅꯥꯏꯅ ꯍꯥꯏꯇꯥꯔꯦꯀꯣ, ꯑꯗꯨꯃꯥꯏꯅ ꯑꯩ ꯇꯧꯔꯒꯗꯤ ꯊꯝꯖꯔꯤ꯫ ꯑꯗꯣ ꯈꯨꯗꯤꯡꯃꯛꯁꯦ ꯑꯩꯅ ꯁꯨꯝ ꯔꯤꯂꯤꯁ ꯇꯧꯔꯛꯄ ꯃꯇꯝꯗꯁꯨ ꯃꯌꯥꯝꯅ ꯑꯗꯨꯝ ꯁꯞꯄꯣꯔꯠ ꯇꯧꯕꯤꯌꯨ ꯁꯤꯅꯤ꯫ ꯑꯗꯣ ꯍꯟꯗꯛ ꯅꯧꯅ ꯍꯥꯏꯇꯥꯔꯦꯀꯣ, ꯑꯩꯒꯤ ꯁꯣꯂꯣ ꯑꯃ ꯑꯗꯨꯝ ꯀꯃꯤꯡ 30ꯁꯦ, ꯍꯧꯖꯤꯛ ꯍꯧꯖꯤꯛ ꯂꯥꯛꯏꯕ ꯗꯦꯠ 30ꯁꯦ, ꯁꯤꯗ ꯔꯤꯂꯤꯁ ꯇꯧꯖꯒꯅꯤ꯫ ꯀꯨꯏꯗ꯭ꯔꯕꯒꯤꯁꯤꯗ꯫ ꯀꯨꯏꯗ꯭ꯔꯦ꯫ ꯁꯤꯁꯨ ꯑꯩ ꯃꯔꯨꯞ ꯁꯟꯖꯣꯏ ꯕꯦꯅꯁꯅ ꯀꯝꯄꯣꯁ ꯇꯧꯕꯤꯕꯅꯤ꯫ ꯁꯤꯁꯨ ꯃꯌꯥꯝꯅ ꯁꯣꯏꯗꯅ ꯁꯞꯄꯣꯔꯠ ꯇꯧꯕꯤꯔꯒ, ꯅꯨꯡꯁꯤꯕꯤꯔꯒ ꯍꯥꯏꯇꯥꯔꯦ꯫ ꯃꯌꯥꯝꯅ ꯅꯨꯡꯁꯤꯕꯤꯌꯨ꯫ ꯃꯌꯥꯝꯒꯤ ꯊꯧꯖꯥꯟ ꯌꯥꯎꯗ꯭ꯔꯗꯤ ꯁꯨꯝ ꯃꯥꯅꯦ꯫ ꯀꯩꯁꯨ ꯑꯩꯈꯣꯏꯒꯤ ꯊꯧꯅꯥ ꯂꯩꯖꯗꯦꯕꯀꯣ꯫ ꯃꯌꯥꯝꯒꯤꯗꯃꯛꯇꯁꯨ ꯑꯩꯈꯣꯏꯁꯦ ꯍꯣꯠꯅꯖꯗꯣꯏꯅꯦꯕ꯫ ꯃꯥꯅꯦ, ꯃꯥꯅꯦ꯫ ꯃꯌꯥꯝꯒꯤꯗꯃꯛꯇ ꯄꯦꯟꯅꯕꯁꯦ꯫ ꯃꯌꯥꯝꯅꯁꯨ ꯑꯗꯨꯗ ꯄꯦꯟꯕꯤꯔꯒ, ꯑꯗꯨꯗ ꯑꯩꯈꯣꯏꯗꯁꯨ ꯁꯞꯄꯣꯔꯠ ꯇꯧꯕꯤꯔꯛ ꯇꯥꯔꯒꯗꯤ ꯑꯃꯨꯛꯀ ꯍꯦꯟꯅꯁꯨ ꯇꯧꯅꯤꯡꯕ ꯐꯥꯎꯗꯣꯏꯅꯦꯕ꯫ ꯃꯥꯅꯦ꯫ ꯁꯣꯏꯗꯅ ꯁꯤꯃꯁꯨ ꯗꯗꯥ ꯃꯥꯏ ꯄꯥꯛꯄ ꯑꯣꯏꯔꯁꯅꯨ꯫ ꯀꯨꯏꯁꯨ ꯀꯨꯏꯗ꯭ꯔꯦ꯫ ꯑꯗꯨꯗ ꯈ꯭ꯋꯥꯏꯗꯒꯤ ꯔꯤꯁꯦꯟ ꯑꯣꯏꯅ ꯗꯗꯥꯒꯤ ꯔꯤꯂꯤꯁ ꯇꯧꯈꯤꯕꯁꯦ, ꯁꯤꯁꯦ ꯀꯔꯝꯕ ꯀꯩꯅꯣ ꯑꯣꯏꯗꯣꯏꯅꯣ, ꯃ꯭ꯌꯨꯖꯤꯛ ꯚꯤꯗꯤꯑꯣ ꯑꯣꯏꯗꯣꯏꯅꯣ? ꯔꯤꯂꯤꯁ ꯇꯧꯈꯤꯕ ꯏꯁꯩꯉꯩꯁꯤꯔꯣ? ꯍꯧꯖꯤꯛꯀꯤ ꯔꯤꯁꯦꯟ ꯑꯣꯏꯅ, ꯍꯥꯏꯗꯤ ꯀꯨꯏꯗ꯭ꯔꯤꯕꯒꯤ꯫ ꯀꯨꯏꯗ꯭ꯔꯤꯕꯒꯤꯁꯦ? ꯍꯣꯏ, ꯍꯣꯏ꯫ ꯑꯣ, ꯀꯨꯏꯗ꯭ꯔꯤꯕꯒꯤꯁꯦ ꯑꯩꯁꯦ ꯅꯣꯛꯍꯜꯂꯣꯅꯀꯣ꯫ ꯁꯦ ꯑꯩ ꯏꯁꯥꯁꯨ ꯀꯨꯝꯕ ꯃꯇꯦꯛ ꯌꯥꯎꯋꯦ꯫ ꯑꯩꯈꯣꯏ ꯗꯥꯒ ꯑꯩꯅ ꯗꯥ ꯒ꯭ꯌꯥꯅꯦꯟꯅ ꯗꯤꯔꯦꯛꯁꯟ ꯄꯤꯕꯤꯕꯅꯤ꯫ ꯑꯗꯨꯒ ꯑꯩꯒꯤ ꯏꯌꯥꯝꯕ ꯗꯥ ꯑꯖꯤꯠ ꯅꯤꯡꯊꯧꯖꯥ, ꯃꯌꯥꯝꯅ ꯍꯦꯟꯅ ꯈꯪꯕꯤꯔꯕ ꯏꯌꯥꯝꯕꯁꯤꯅ ꯂꯤꯔꯤꯛꯁ ꯇꯧꯕꯤꯕꯅꯤꯀꯣ꯫ ꯑꯗꯨꯒ ꯑꯩꯒꯤ ꯃꯔꯨꯞ ꯁꯟꯖꯣꯏ ꯕꯦꯅꯁ, ꯃꯥꯅ ꯀꯝꯄꯣꯁ ꯇꯧꯕꯤꯕꯅꯤ꯫ ꯗꯥ, ꯑꯗꯨꯗꯤ ꯁꯤꯒꯤ ꯏꯁꯩ ꯁꯤꯃꯁꯨ ꯃꯇꯦꯛ ꯑꯃꯇꯪ ꯃꯌꯥꯝꯗ, ꯀꯨꯏꯁꯨ ꯀꯨꯏꯗ꯭ꯔꯤꯕꯅꯤꯅ ꯍꯥꯏꯇꯥꯔꯦ, ꯃꯌꯥꯝꯅꯁꯨ ꯇꯥꯅꯤꯡꯗꯣꯏꯅꯦꯕ꯫ ꯑꯗꯣ ꯗꯥ, ꯃꯇꯦꯛ ꯑꯃꯇꯪ ꯈꯨꯗꯣꯜ ꯇꯝꯕꯤꯔꯝꯃꯣ ꯁꯤ ꯏꯁꯩꯁꯤꯃ꯫ ꯃꯇꯦꯛ ꯑꯃꯇꯪ ꯈꯨꯗꯣꯜ ꯇꯝꯖꯒꯦ꯫ ꯁꯤꯗꯤ ꯈꯤꯇꯪ ꯁꯥꯡꯍꯟꯕ ꯌꯥꯔꯕꯅꯤꯅ꯫ ꯂꯦꯡꯗꯅ ꯂꯩꯌꯨ, ꯂꯦꯡꯗꯅ ꯂꯩꯕꯤꯌꯨ, ꯆꯤꯡꯁꯤꯜꯂꯒꯦ ꯅꯪꯕꯨ ꯑꯩꯅ, ꯅꯪꯒꯤ ꯏꯪꯂꯕꯤ ꯃꯤꯅꯣꯛꯇꯣ, ꯆꯝꯂꯕꯤ ꯅꯪꯒꯤ ꯃꯥꯏꯊꯣꯡꯗꯨꯁꯨ꯫ ꯍꯣ ꯑꯩꯁꯦ ꯅꯣꯛꯍꯜꯂꯣ, ꯅꯣꯛꯍꯜꯂꯣ, ꯅꯪꯅ ꯑꯩꯁꯦ ꯅꯣꯛꯍꯜꯂꯣ, ꯅꯣꯛꯍꯜꯂꯣ꯫ ꯍꯣ ꯑꯩꯁꯦ ꯅꯣꯛꯍꯜꯂꯣ, ꯅꯣꯛꯍꯜꯂꯣ, ꯊꯃꯣꯏꯁꯦ ꯄꯦꯟꯅꯕ ꯅꯣꯛꯍꯜꯂꯣ꯫ ꯁꯤ ꯇꯝꯖꯔꯒꯦ꯫ ꯊꯥꯒꯠꯆꯔꯤ ꯗꯗꯥ꯫ ꯏꯁꯩꯁꯦ ꯑꯗꯨꯝ ꯔꯤꯜꯁ ꯑꯗꯨꯝ ꯅꯝꯅꯔꯒꯁꯨ ꯂꯩꯔꯕꯅꯤꯅꯀꯣ, ꯍꯥꯏꯗꯤ ꯔꯤꯜꯁꯁꯦ ꯑꯗꯨꯝ ꯅꯝꯅꯤꯡꯉꯛꯄꯒꯤ ꯀꯩꯅꯣꯁꯤꯅꯦꯕ, ꯃꯨꯠꯁꯤꯅꯦ ꯑꯗꯨꯝ ꯂꯥꯛꯇꯣꯏꯁꯦ ꯗꯗꯥꯒꯤ ꯏꯁꯩ ꯑꯌꯥꯝꯕꯁꯦ ꯍꯥꯏꯇꯥꯔꯦ꯫ ꯌꯥꯝ ꯅꯨꯡꯉꯥꯏ ꯗꯗꯥ, ꯏꯁꯩꯁꯦ ꯐꯖꯅꯁꯨ ꯈꯨꯗꯣꯜ ꯇꯝꯕꯤꯔꯝꯃꯦ꯫ ꯑꯗꯣ ꯗꯗꯥ, ꯃꯈꯥ ꯇꯥꯔꯛꯄ ꯑꯣꯏꯅ ꯍꯥꯏꯇꯥꯔꯦ, ꯋꯥꯔꯤꯁꯦ ꯃꯌꯥꯝ ꯑꯃ ꯁꯥꯟꯅꯒꯗꯧꯕꯗꯤ ꯂꯩꯕ, ꯑꯗꯨꯗꯨꯒ ꯃꯇꯝꯁꯤꯗꯤ ꯂꯩꯇꯕꯅꯤꯅ ꯍꯥꯏꯇꯥꯔꯦ, ꯇꯦꯟꯁꯤꯜꯂꯛꯀꯗꯣꯏꯅꯦꯕ ꯁꯨꯝ꯫ ꯑꯗꯨꯗꯨꯅ ꯗꯗꯥ, ꯑꯩꯅ ꯗꯗꯥꯗꯒꯤ ꯈꯪꯖꯅꯤꯡꯕꯁꯦ, ꯗꯗꯥꯗꯒꯤ ꯑꯣꯏꯕ ꯋꯥꯐꯝ ꯈꯤꯇꯪ ꯍꯥꯏꯕꯤꯔꯝꯃꯣ꯫ ꯍꯥꯏꯗꯤ ꯑꯥꯔꯇꯤꯁ ꯑꯃ ꯑꯣꯏꯅ ꯁꯨꯃꯥꯏꯅ ꯂꯩꯕ, ꯑꯗꯨꯗꯨꯒ ꯃꯌꯥꯝꯗꯁꯨ ꯉꯁꯥꯏ ꯗꯗꯥꯅ ꯍꯥꯏꯕ ꯌꯥꯕꯈꯩꯗꯤ ꯍꯥꯏꯕꯤꯈ꯭ꯔꯦ꯫ ꯑꯗꯨꯕꯨ ꯊꯧꯔꯝꯁꯦ ꯁꯨꯝ ꯂꯣꯏꯁꯤꯜꯂꯛꯄ ꯑꯣꯏꯅ ꯍꯥꯏꯇꯥꯔꯦ, ꯗꯗꯥ ꯑꯥꯔꯇꯤꯁ ꯑꯃ ꯑꯣꯏꯅ ꯀꯔꯤ ꯀꯔꯤ ꯋꯥꯐꯝ ꯊꯝꯕꯤꯅꯤꯡꯉꯤ ꯍꯧꯖꯤꯛ ꯍꯧꯖꯤꯛꯀꯤ ꯑꯣꯏꯅ ꯍꯥꯏꯇꯥꯔꯦ? ꯑꯥꯔꯇꯤꯁ ꯑꯃ ꯑꯣꯏꯅꯀꯣ, ꯑꯩꯒꯤ ꯁꯥꯏꯠꯇꯒꯤ ꯍꯥꯏꯖꯅꯤꯡꯕꯗꯤ, ꯁꯦꯡꯅ ꯑꯩꯈꯣꯏ ꯇꯪꯗꯨ ꯂꯩꯇꯥꯗ꯭ꯔꯤꯁꯦ, ꯁꯤꯃ ꯌꯥꯝ ꯇꯪꯗꯨ ꯂꯩꯇꯥꯅ ꯂꯩꯍꯟꯅꯤꯡꯉꯤ꯫ ꯑꯩꯅ ꯏꯁꯣꯔꯗꯁꯨ ꯅꯤꯖꯔꯤꯀꯣ, ꯑꯩꯈꯣꯏ ꯈꯨꯗꯤꯡꯃꯛ ꯅꯨꯡꯁꯤꯅꯅ ꯂꯩꯕꯗꯣ ꯄꯨꯔꯛꯄ꯫ ꯑꯗꯨꯒ ꯑꯩꯈꯣꯏ ꯈꯨꯗꯤꯡꯃꯛ ꯑꯃꯅ ꯑꯃ ꯁꯨꯝ, ꯍꯥꯏꯗꯤ ꯑꯩ ꯍꯨꯟꯅꯕꯁꯦ ꯌꯥꯝ ꯄꯥꯝꯖꯗꯦꯕꯀꯣ꯫ ꯍꯨꯟꯁꯨ ꯍꯨꯟꯖꯅꯤꯡꯗꯦ꯫ ꯑꯗꯨꯒ ꯑꯩꯈꯣꯏ ꯅꯨꯡꯁꯤꯅꯕ ꯍꯥꯏꯇꯥꯔꯦꯀꯣ, ꯑꯗꯒꯤ ꯑꯩꯈꯣꯏ ꯈꯨꯗꯤꯡꯃꯛꯁꯦ ꯅꯨꯡꯁꯤꯅꯕꯒ ꯂꯣꯏꯅꯅ ꯑꯋꯥꯠ ꯑꯄꯥꯗ ꯑꯩꯈꯣꯏ ꯃꯌꯥꯝ ꯃꯇꯦꯡ ꯄꯥꯡꯅꯔꯒ ꯍꯥꯏꯇꯥꯔꯦ, ꯍꯥꯏꯕꯗꯤ ꯅꯣꯡꯃꯗꯤ ꯁꯨꯡꯁꯣꯏ ꯁꯣꯏꯗꯅ ꯑꯩ ꯁꯤꯔꯣꯏꯒꯦꯅ ꯊꯧꯔꯤꯗ ꯌꯥꯜꯂꯁꯨ ꯑꯗꯨꯝ ꯁꯤꯗꯣꯏ ꯂꯩꯔꯕꯅꯦꯕꯀꯣ ꯅꯣꯡꯃꯗꯤ꯫ ꯑꯩꯗꯤ ꯁꯤ ꯌꯥꯝ ꯈꯟꯒꯜꯂꯦ꯫ ꯍꯥꯏꯗꯤ ꯅꯣꯡꯃ ꯁꯤꯒꯗꯧꯕ ꯃꯄꯣꯛ ꯑꯣꯏꯕꯅ ꯑꯩꯈꯣꯏ ꯃꯁꯦꯟ ꯑꯃꯅ ꯑꯃꯗ ꯌꯦꯡꯊꯤꯅꯔꯒ, ꯀꯩ ꯍꯥꯏꯇꯥꯔꯦ, ꯑꯩꯈꯣꯏ ꯃꯥꯡꯍꯟꯅꯗ꯭ꯔꯁꯨ ꯍꯥꯏꯇꯥꯔꯦꯀꯣ, ꯑꯩꯈꯣꯏ ꯈꯨꯗꯤꯡꯃꯛ ꯁꯞꯄꯣꯔꯠ ꯇꯧꯃꯤꯟꯅꯔꯒ ꯑꯗꯨꯃꯥꯏꯅ ꯄꯨꯟꯁꯤꯁꯦ ꯑꯃꯨꯛꯇꯪ ꯄꯣꯛꯄꯅꯤ, ꯌꯥꯝ ꯅꯨꯡꯉꯥꯏꯅ ꯍꯥꯏꯇꯥꯔꯦꯀꯣ, ꯑꯗꯨꯃꯥꯏꯅ ꯏꯟꯖꯣꯏ ꯇꯧꯃꯤꯟꯅꯁꯤ, ꯑꯩꯈꯣꯏ ꯈꯨꯗꯤꯡꯃꯛ ꯅꯨꯡꯁꯤꯅꯁꯤ ꯍꯥꯏꯕꯁꯦ ꯑꯩ ꯁꯤꯅꯤ ꯈ꯭ꯋꯥꯏ ꯄꯥꯝꯖꯕ꯫ ꯑꯗꯨ ꯗꯗꯥ, ꯃꯔꯨ ꯑꯣꯏꯅ ꯍꯥꯏꯇꯥꯔꯦ, ꯑꯩꯈꯣꯏꯒꯤ ꯉꯥꯛꯂꯧꯁꯦ ꯍꯦꯛ ꯍꯧꯔꯛꯄꯗꯒꯤ, ꯑꯩꯈꯣꯏ ꯚꯤꯗꯤꯑꯣ ꯍꯦꯛ ꯊꯥꯒꯠꯄꯗꯒꯤ ꯍꯥꯏꯇꯥꯔꯦ, ꯗꯗꯥꯁꯦ ꯑꯝꯇ ꯄꯨꯕꯤꯔꯛꯑꯣ ꯍꯥꯏꯕꯁꯦ ꯑꯗꯨꯝ ꯃꯀꯣꯛ ꯍꯧꯔꯛꯄꯗꯒꯤ ꯍꯥꯏꯔꯛꯑꯕꯅꯦꯕ꯫ ꯍꯣꯏ, ꯍꯣꯏ꯫ ꯑꯗꯨ ꯗꯗꯥ, ꯑꯩꯈꯣꯏꯒꯤ ꯉꯥꯛꯂꯧ ꯌꯦꯡꯕꯤꯔꯤꯕ ꯚ꯭ꯌꯨꯋꯔꯁꯁꯤꯡ ꯍꯥꯏꯇꯥꯔꯦ, ꯑꯩꯈꯣꯏꯒꯤ ꯉꯥꯛꯂꯧꯒꯤ ꯐꯦꯃꯤꯂꯤ ꯃꯦꯝꯕꯔꯁꯤꯡꯁꯦ, ꯑꯁꯤꯗꯩꯁꯤꯗ ꯗꯗꯥꯗꯤ, ꯗꯗꯥꯒꯤ ꯑꯣꯏꯕ ꯀꯔꯤ ꯀꯔꯤ ꯋꯥꯐꯝ ꯊꯝꯕꯤꯅꯤꯡꯉꯤ? ꯍꯦꯛ ꯍꯧꯔꯛꯄꯗꯒꯤ ꯍꯥꯏꯔꯕꯅꯦ, ꯗꯗꯥ ꯔꯥꯍꯨꯜ ꯑꯁꯦꯝꯁꯦ ꯄꯨꯕꯤꯔꯛꯑꯣ ꯍꯥꯏꯕꯁꯦ꯫ Thank you. ꯉꯁꯤꯒꯤ ꯇꯥꯟꯖꯥꯁꯤ ꯂꯧꯔꯒ ꯍꯥꯏꯇꯥꯔꯦ, ꯉꯁꯤꯒꯤ ꯇꯥꯟꯖꯥꯁꯤ ꯂꯧꯔꯒ ꯑꯩꯕꯨ ꯅꯨꯡꯁꯤꯕꯤꯗꯅ ꯍꯥꯏꯕꯤꯔꯛꯏꯕ ꯑꯩ ꯉꯥꯛꯂꯧꯒꯤ ꯃꯥꯏꯀꯩꯗꯒꯤ ꯍꯥꯏꯇꯥꯔꯦ, ꯑꯩ ꯊꯥꯒꯠꯄ ꯐꯣꯡꯗꯣꯛꯆꯔꯤ꯫ ꯑꯗꯨꯒ ꯉꯥꯛꯂꯧꯒꯤ ꯐꯦꯃꯤꯂꯤ ꯀꯣ, ꯑꯩꯒꯤ ꯁꯥꯏꯠꯇꯒꯤ ꯍꯥꯏꯔꯒꯗꯤ ꯌꯥꯝ ꯅꯨꯡꯉꯥꯏ ꯁꯨꯃꯥꯏꯅꯒ ꯑꯩꯈꯣꯏ ꯍꯥꯏꯇꯥꯔꯦ, ꯏꯟꯀꯔꯦꯖ ꯇꯧꯕꯤꯕ, ꯑꯩꯈꯣꯏꯕꯨ ꯀꯩꯅꯣ, ꯑꯩꯈꯣꯏꯒꯤ ꯑꯋꯥ ꯅꯨꯡꯉꯥꯏ ꯈꯤꯇ ꯑꯣꯏꯔꯁꯨ ꯋꯥꯔꯤ ꯁꯥꯟꯅꯔꯒ ꯁꯤꯌꯥꯔ ꯇꯧꯕꯤꯕꯁꯦꯀꯣ, ꯌꯥꯝ ꯅꯨꯡꯉꯥꯏ꯫ ꯑꯗꯨꯅ ꯑꯩꯈꯣꯏ ꯐꯦꯃꯤꯂꯤ ꯈꯨꯗꯤꯡꯃꯛ ꯍꯦꯟꯅ ꯍꯦꯟꯅ ꯆꯥꯎꯈꯠꯄ ꯑꯣꯏꯕꯤꯌꯨ ꯑꯩꯒꯤ ꯁꯥꯏꯠꯇꯒꯤꯗꯤꯀꯣ꯫ ꯑꯗꯨꯒ ꯉꯥꯛꯂꯧꯒꯤ ꯂꯩꯕꯤꯔꯤꯕ ꯐꯦꯟ ꯃꯌꯥꯝ ꯍꯥꯏꯇꯥꯔꯦꯀꯣ, ꯑꯩꯅ ꯑꯅꯧꯕ ꯆꯍꯤ ꯂꯥꯛꯄꯒ ꯂꯣꯏꯅꯅ ꯏꯇꯩ ꯑꯩꯈꯣꯏꯒꯤꯗꯤꯀꯣ, ꯍꯦꯟꯅ ꯌꯥꯏꯐ ꯄꯥꯎꯖꯦꯜ ꯑꯩꯅ ꯄꯤꯖꯔꯤ꯫ ꯑꯐꯕꯗ ꯑꯣꯏꯃꯤꯟꯅꯁꯤ, ꯐꯠꯇꯕ ꯈꯨꯗꯤꯡꯃꯛ ꯂꯣꯏꯅ ꯃꯥꯡꯕ ꯑꯣꯏꯔꯁꯅꯨ, ꯁꯤꯅꯤ ꯑꯩꯅ ꯊꯥꯒꯠꯆꯔꯤ ꯗꯗꯥ, ꯌꯥꯝꯅ ꯅꯨꯡꯉꯥꯏꯖꯩ ꯍꯥꯏꯇꯥꯔꯦ꯫ ꯗꯗꯥꯒꯤ ꯋꯥꯍꯩꯁꯤꯡꯁꯤꯁꯨ ꯃꯌꯥꯝꯗ ꯁꯨꯡꯁꯣꯏ ꯁꯣꯏꯗꯅ ꯌꯧꯔꯅꯤ, ꯃꯌꯥꯝꯅꯁꯨ ꯁꯨꯡꯁꯣꯏ ꯁꯣꯏꯗꯅ ꯄꯦꯟꯕꯤꯕ ꯑꯣꯏꯔꯁꯅꯨ ꯍꯥꯏꯕꯁꯦ ꯑꯩꯒꯤ ꯃꯥꯏꯀꯩꯗꯒꯤ ꯊꯝꯖꯒꯦ ꯗꯗꯥ꯫ ꯑꯗꯨ ꯗꯗꯥ ꯔꯤꯀ꯭ꯋꯦꯁ ꯇꯧꯖꯒꯦ, ꯏꯁꯩꯁꯦ ꯃꯇꯦꯛ ꯑꯃꯇꯪ ꯈꯨꯗꯣꯜ ꯇꯝꯕꯤꯔꯝꯃꯣ꯫ ꯗꯗꯥꯒꯤ ꯏꯁꯩ "ꯇꯥꯍꯜꯂꯣ ꯇꯥꯍꯜꯂꯣ" ꯇꯧꯕꯁꯦ꯫ ꯁꯤꯒꯤ ꯏꯁꯩꯁꯤ ꯃꯇꯥꯡ ꯗꯗꯥ ꯃꯇꯦꯛ ꯑꯃꯇꯪ ꯈꯨꯗꯣꯜ ꯇꯧꯕꯤꯔꯝꯃꯣ꯫ ꯁꯨꯝ ꯏꯁꯩꯁꯦ ꯍꯟꯗꯛ ꯅꯧꯅ ꯔꯤꯂꯤꯁ ꯇꯧꯖꯈꯤꯕ ꯏꯁꯩꯅꯤꯀꯣ꯫ ꯑꯩꯒꯤ ꯏꯅꯥꯎꯅꯨꯄꯥ ꯅꯥꯎꯕꯤ ꯇꯦꯟꯊꯥ, ꯃꯥꯅ ꯀꯩꯅꯣ ꯇꯧꯕꯅꯤ, ꯀꯝꯄꯣꯁ ꯇꯧꯕꯤꯕ꯫ ꯑꯗꯨꯒ ꯂꯤꯔꯤꯛꯁꯅ ꯑꯩꯈꯣꯏꯒꯤ ꯗꯥ ꯁꯛꯇꯤꯁꯦꯟ, ꯃꯥꯅ ꯂꯤꯔꯤꯛꯁ ꯇꯧꯕꯤꯕꯅꯤ꯫ ꯃꯇꯦꯛ ꯑꯃꯇꯪ ꯈꯨꯗꯣꯜ ꯇꯝꯖꯒꯦ꯫ ꯅꯨꯡꯁꯤꯕꯗꯤ ꯍꯧꯔꯨꯕꯅꯤ ꯑꯩꯅ, ꯋꯥꯖꯕꯅꯤ ꯉꯥꯎꯖꯔꯨꯕꯩ ꯑꯩꯅ, ꯊꯥꯡꯖꯤꯜꯂꯨꯕ ꯈꯣꯡꯊꯥꯡꯅꯤ ꯈꯣꯏꯗꯥꯅ ꯑꯩꯅ, ꯄꯥꯝꯖꯅ ꯅꯨꯡꯁꯤꯔꯨꯕꯅ ꯅꯪꯕꯨ ꯐꯪꯍꯜꯂꯣ ꯅꯤꯡꯖꯕꯁꯦ, ꯄꯤꯕꯤꯔꯣ ꯑꯌꯥꯕꯁꯨ, ꯊꯃꯣꯏ ꯂꯩꯅꯥ ꯅꯥꯍꯧꯔꯦ ꯑꯩꯗꯤ꯫ ꯇꯥꯍꯜꯂꯣ, ꯇꯥꯍꯜꯂꯣ, ꯅꯨꯡꯁꯤ ꯄꯥꯎꯈꯨꯝ ꯇꯥꯍꯜꯂꯣ꯫ ꯌꯥꯕꯤꯔꯣ, ꯌꯥꯕꯤꯔꯣ, ꯅꯪꯇꯒꯤ ꯑꯣꯏꯅ ꯂꯦꯞꯂꯒꯦ꯫ ꯄꯤꯕꯤꯔꯣ, ꯄꯤꯕꯤꯔꯣ, ꯅꯨꯡꯁꯤ ꯄꯥꯎꯈꯨꯝ ꯄꯤꯕꯤꯔꯣ꯫ ꯑꯣꯏꯍꯜꯂꯣ, ꯑꯣꯏꯍꯜꯂꯣ, ꯑꯩꯁꯦ ꯅꯪꯒꯤ ꯑꯣꯏꯍꯜꯂꯣ꯫ Thank you. ꯗꯗꯥ, ꯌꯥꯝ ꯅꯨꯡꯉꯥꯏ ꯗꯗꯥ꯫ ꯁꯨꯃꯥꯏꯅ ꯉꯁꯤ, ꯉꯁꯥꯏꯁꯨ ꯍꯥꯏꯖꯈꯤꯕꯗꯨꯅꯦ꯫ ꯍꯣꯏ, ꯍꯣꯏ꯫ ꯗꯗꯥꯒ ꯎꯅꯖꯔꯒ ꯁꯨꯃꯥꯏꯅ ꯋꯥꯔꯤ ꯁꯥꯟꯅꯕ ꯐꯪꯖꯕꯁꯦ, ꯗꯗꯥꯅ ꯇꯥꯟꯖꯥꯁꯤꯃ ꯄꯤꯕꯤꯔꯛꯄꯒꯤꯗꯃꯛꯇ, ꯍꯣꯏ, ꯍꯣꯏ꯫ ꯗꯗꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ Thank you. ꯃꯇꯨꯡ ꯇꯥꯔꯛꯄꯗꯁꯨ, ꯍꯣꯏ, ꯗꯗꯥꯒꯤ ꯇꯨꯡꯒꯤ ꯄꯨꯟꯁꯤꯗꯁꯨ ꯍꯦꯟꯅ ꯍꯦꯟꯅ ꯆꯥꯎꯈꯠꯄ, ꯃꯥꯏ ꯄꯥꯛꯄ ꯑꯣꯏꯕꯤꯌꯣ, ꯍꯣꯏ꯫ ꯍꯦꯟꯅ ꯍꯦꯟꯅ ꯍꯣꯠꯅꯕ ꯉꯝꯕ ꯑꯣꯏꯕꯤꯌꯣ꯫ ꯑꯣꯏꯖꯔꯒꯦ꯫ ꯑꯩꯒꯤ ꯃꯥꯏꯀꯩꯗꯒꯤ ꯁꯨꯃꯥꯏꯅ ꯋꯤꯁ ꯇꯧꯖꯒꯦ꯫ Thank you. ꯁꯤ ꯍꯥꯏꯔꯒ ꯗꯗꯥ ꯉꯁꯤꯒꯤ ꯊꯧꯔꯝ ꯑꯁꯦ ꯂꯣꯏꯁꯤꯟꯅꯕꯒꯤ ꯇꯥꯟꯖꯥ ꯑꯗꯨꯃꯈꯛ ꯂꯧꯖꯒꯦ ꯗꯗꯥ꯫ ꯍꯣꯏ, ꯍꯣꯏ꯫ ꯊꯥꯒꯠꯆꯔꯤ꯫ Thank you. ꯊꯥꯒꯠꯆꯔꯤ꯫ ꯉꯁꯤꯒꯤ ꯑꯩꯈꯣꯏꯒꯤ ꯊꯧꯔꯝ ꯑꯁꯤꯕꯨ ꯍꯧꯕꯗꯒꯤ ꯂꯣꯏꯕ ꯐꯥꯎꯕ ꯃꯤꯠꯌꯦꯡ ꯇꯥꯕꯤꯔꯤꯕ ꯉꯥꯛꯂꯧꯒꯤ ꯃꯦꯝꯕꯔꯁ ꯈꯨꯗꯤꯡꯃꯛ ꯉꯥꯛꯂꯧꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯃꯇꯨꯡ ꯇꯥꯔꯛꯄꯗꯁꯨ ꯃꯌꯥꯝꯅ ꯁꯖꯦꯁ ꯇꯧꯕꯤꯔꯛꯄ ꯑꯃꯗꯤ ꯃꯌꯥꯝꯅ ꯈꯧꯔꯥꯡꯅ ꯉꯥꯏꯔꯒ ꯂꯩꯕꯤꯔꯤꯕ ꯑꯩꯈꯣꯏꯒꯤ ꯒꯦꯁꯁꯤꯡ ꯄꯨꯗꯨꯅ ꯂꯥꯛꯄ ꯉꯝꯅꯕ ꯍꯣꯠꯅꯖꯒꯦ꯫ ꯃꯁꯤ ꯍꯥꯏꯔꯒ ꯉꯁꯤꯒꯤ ꯊꯧꯔꯝ ꯑꯁꯤ ꯃꯇꯥꯡ ꯁ꯭ꯋꯥꯏꯁꯤꯗ ꯂꯣꯏꯁꯤꯟꯅꯕꯒꯤ ꯇꯥꯟꯖꯥꯗꯨ ꯂꯧꯖꯒꯦ꯫ ꯀꯤꯞ ꯋꯥꯆꯤꯡ ꯉꯥꯛꯂꯧ꯫ ꯉꯁꯤꯒꯤ ꯑꯣꯏꯅꯗꯤ ꯃꯇꯥꯡ ꯁ꯭ꯋꯥꯏꯁꯤꯗ ꯂꯣꯏꯁꯤꯟꯖꯔꯒꯦ꯫ ꯕꯥꯏ꯫